ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯈꯨꯜ ꯑꯃꯗ ꯂꯩꯃ ꯀꯧꯕꯤ ꯅꯨꯄꯤ ꯑꯃ ꯂꯩꯔꯝꯃꯤ꯫ ꯂꯩꯃ ꯁꯦꯜ ꯄꯥꯏꯕꯒꯤ ꯍꯧꯅꯕꯤ ꯉꯥꯎꯆꯥꯎ ꯈꯔ ꯊꯦꯛꯂꯝꯃꯤ꯫ ꯑꯗꯨꯒ ꯂꯩꯃ ꯑꯁꯤ ꯈꯔꯁꯨ ꯄꯪꯂꯝꯃꯤ꯫ ꯑꯗꯨꯒ ꯃꯕꯨꯛꯁꯨ ꯀꯌꯥ ꯐꯠꯂꯝꯗꯦ꯫ ꯑꯌꯨꯛꯀꯤ ꯃꯇꯝꯅꯤ꯫ ꯂꯩꯃ ꯃꯐꯤ ꯑꯅꯥꯟꯕ ꯁꯦꯠꯇꯨꯅ ꯃꯥꯡꯒꯣꯜꯒꯤ ꯎꯈꯣꯡ ꯇꯦꯟ ꯑꯗꯨꯗ ꯊꯦꯠꯂꯤꯕ ꯁꯛꯌꯦꯡ ꯃꯤꯡꯁꯦꯜ ꯑꯗꯨꯗ ꯌꯦꯡꯗꯨꯅ ꯑꯁꯨꯝꯅ ꯍꯥꯏꯔꯤ꯫ "ꯍꯥꯏ, ꯏꯕꯨꯡꯉꯣ, ꯏꯃꯥꯅꯦ ꯏꯃꯧ ꯌꯦꯡꯕ ꯆꯠꯂꯨꯈꯤꯒꯦ ꯍꯩ꯫ ꯅꯄꯥꯕꯨꯡꯗ ꯏꯃꯥ ꯆꯠꯈ꯭ꯔꯦꯅ ꯅꯪꯅ ꯈꯔ ꯍꯥꯏꯔꯣꯀꯣ꯫" ꯑꯁꯤ ꯍꯥꯏꯅ ꯂꯩꯃꯗꯨ ꯆꯠꯀꯦ ꯍꯦꯛ ꯇꯧꯕꯒ ꯃꯈꯣꯏꯒꯤ ꯌꯨꯝꯊꯪꯅ ꯂꯩꯕ ꯃꯦꯝꯆꯥꯅ ꯁꯨꯃꯥꯡ ꯋꯥꯏ ꯁꯤꯠꯂꯤꯕꯗꯨ ꯍꯦꯛ ꯎꯔꯨꯔꯗꯨꯅ ꯑꯁꯨꯝꯅ ꯍꯥꯏꯖꯩ꯫ "ꯑꯁ, ꯃꯤꯅ ꯆꯠꯂꯝ ꯈꯣꯠꯂꯝꯗꯥꯏꯁꯤꯗ ꯋꯥꯏꯒ ꯑꯃꯨꯛ ꯁꯤꯠꯆꯤꯜꯂꯦ ꯇꯧꯔꯤꯁꯦ꯫ ꯗꯥꯎꯒꯁꯦ ꯑꯃꯠꯇ ꯍꯦꯛ ꯌꯥꯔꯣꯏꯗꯕꯅꯤ꯫" ꯂꯩꯃꯗꯨ ꯃꯈꯣꯏꯒꯤ ꯁꯝꯕꯜ ꯃꯌꯥꯗꯨꯗ ꯆꯪꯁꯤꯜꯂꯒ ꯃꯦꯝꯆꯥꯗ ꯑꯣꯟꯁꯤꯟꯗꯨꯅ ꯍꯦꯛꯇ ꯑꯁꯨꯝꯅ ꯍꯥꯏꯔꯛꯂꯝꯃꯤ꯫ "ꯍꯣ, ꯃꯤꯅ ꯆꯠꯂꯝꯗꯥꯏ ꯈꯣꯠꯂꯝꯗꯥꯏꯁꯤꯗ ꯁꯨꯝꯆꯤꯠ ꯄꯥꯏꯗꯨꯅ ꯋꯥꯏ ꯁꯤꯠꯂꯤꯕꯗꯨꯕꯨ ꯎꯁꯤꯠꯇ꯭ꯔꯤꯕ ꯍꯥꯏꯗꯨꯔꯣ? ꯍꯣ, ꯏꯁꯨ ꯃꯥꯡꯗ ꯁꯤꯠꯆꯕꯅꯦ, ꯅꯁꯨ ꯃꯥꯡꯗ ꯁꯤꯠꯄ ꯅꯠꯇꯦ꯫ ꯆꯠꯐꯝ ꯊꯣꯛꯄ ꯑꯗꯨꯝ ꯆꯠꯄ ꯌꯥꯗ꯭ꯔꯣ? ꯀꯔꯤꯒꯤ ꯑꯩꯈꯣꯏꯔꯣꯝꯗ ꯑꯣꯟꯁꯤꯟꯕꯤꯔꯛꯏꯅꯣ?" "ꯑꯣꯟꯁꯤꯟꯕꯒꯤ ꯋꯥ ꯅꯠꯇꯦ꯫ ꯃꯤꯠꯌꯦꯡꯐꯝꯗ ꯁꯤꯠꯂꯕꯗꯤ ꯑꯗꯨꯝ ꯎꯕ ꯍꯥꯏꯕꯁꯦ ꯃꯁꯥꯅ ꯇꯥꯕꯅꯤ ꯀꯩꯅꯣ꯫ ꯅꯃꯤꯠꯇꯨꯕꯨ ꯃꯃꯥꯡꯗ ꯌꯦꯡꯗꯈꯩ ꯅꯥꯀꯟꯗ ꯌꯦꯡꯂꯕꯗꯤ ꯑꯗꯨꯃꯛ ꯎꯕ ꯇꯥꯕ꯫ ꯅꯪꯒ ꯑꯣꯟꯁꯤꯟꯅꯗꯨꯅ ꯋꯥ ꯉꯥꯡꯅꯕꯅꯦ ꯇꯟꯖꯩ, ꯆꯪꯖꯈ꯭ꯔꯒꯦ ꯑꯩꯗ꯫" ꯑꯁꯤ ꯍꯥꯏꯅ ꯃꯦꯝꯆꯥꯗꯨ ꯆꯪꯈꯤ, ꯂꯩꯃ ꯃꯆꯤꯟ ꯑꯗꯨ ꯄꯩꯊꯣꯛꯇꯨꯅ꯫ "ꯁꯛꯇꯥ ꯑꯁꯤꯒ ꯍꯪꯉꯣꯏ ꯅꯤꯡꯄꯥꯛꯄꯤ ꯍꯦꯛ ꯃꯥꯜꯂꯗꯅ꯫" ꯑꯁꯤ ꯍꯥꯏꯅ ꯂꯩꯃꯁꯨ ꯆꯠꯈꯤ꯫ ꯑꯁꯨꯝꯅ ꯉꯥꯏꯍꯥꯛꯀꯤ ꯃꯇꯨꯡꯅꯤ꯫ ꯂꯩꯃꯒꯤ ꯃꯄꯨꯔꯣꯏꯕ ꯆꯥꯎꯕꯗꯨ ꯃꯆꯥꯅꯨꯄꯥ ꯑꯇꯥꯡꯕꯕꯨ ꯀꯧꯔꯛꯂꯝꯃꯤ꯫ ꯑꯇꯥꯡꯕꯁꯨ ꯇꯤꯡꯂꯤ ꯌꯥꯡꯂꯤꯗꯨꯅ ꯇꯨꯝ ꯍꯧꯒꯠꯂꯛꯂꯝꯃꯤ꯫ "ꯑꯣ, ꯍꯧꯗꯤ ꯍꯧꯒꯠꯄꯤꯔꯛꯂꯦꯗꯅ꯫ ꯑꯩꯗꯤ ꯅꯪ ꯁꯤꯈ꯭ꯔꯕꯣꯏ ꯅꯤꯡꯗꯅ ꯍꯔꯥꯎꯔꯨꯔꯤ꯫ ꯑꯁ, ꯕꯥꯕꯥ, ꯅꯆꯥꯗꯨꯕꯨ ꯑꯗꯨꯝꯅ ꯀꯅꯥꯅ ꯍꯥꯏꯕ ꯍꯧꯅꯒꯦ? ꯀꯔꯤ ꯑꯍꯜꯅꯣ ꯁꯤꯕꯣ?" "ꯍꯥꯏꯔꯛꯄ ꯇꯥꯕꯅꯤꯅꯦ꯫ ꯑꯩꯅ ꯃꯁꯤ ꯍꯥꯏꯔꯛꯂꯤꯕꯁꯦ ꯅꯪꯒꯤ ꯀꯩꯗꯥꯗꯨꯅꯅꯤ꯫ ꯍꯦ, ꯉꯁꯤꯗꯤ ꯊꯕꯛ ꯃꯐꯝꯗ ꯆꯠꯂꯨꯁꯣ꯫ ꯁꯤꯟꯃꯤꯁꯤꯡꯅ ꯊꯕꯛ ꯁꯨꯔꯤꯕꯗꯣ ꯌꯦꯡꯁꯤꯜꯂꯨꯁꯣ꯫ ꯅꯪ ꯑꯃꯀꯣ, ꯇꯟꯕꯅ ꯃꯄꯪ ꯀꯥꯔꯕ ꯃꯤ ꯍꯥꯏꯕꯗꯣ ꯑꯣꯏꯔꯕꯅꯤꯍꯦ ꯅꯪ꯫ ꯑꯁ, ꯄꯥꯕ, ꯄꯥꯕꯅ ꯑꯗꯨꯝ ꯆꯠꯂꯒ ꯌꯦꯡꯁꯤꯜꯂꯨ꯫ ꯑꯩ ꯊꯕꯛ ꯌꯥꯝ ꯆꯤꯜꯂꯤ꯫ ꯏ, ꯀꯔꯤ ꯊꯕꯛ? ꯍꯦ, ꯅꯪꯅꯕꯨ ꯀꯔꯤ ꯊꯕꯛꯅꯣ? ꯑꯣ, ꯑꯩ ꯏꯇꯥꯎꯁꯤꯡꯒ ꯀꯣꯏꯕ ꯆꯠꯇꯣꯏꯅꯤ꯫ ꯑꯣ, ꯅꯪꯒꯤ ꯅꯇꯥꯎ ꯇꯝꯅ ꯂꯥꯏ ꯃꯥꯟꯕ, ꯆꯥꯕꯗ ꯍꯨꯃꯥꯡ ꯇꯥꯖꯒꯦ, ꯁꯨꯕꯗ ꯍꯪꯆꯤꯠ ꯂꯥꯡꯖꯒꯦ ꯍꯥꯏꯕ ꯀꯥꯡꯕꯨꯗꯨꯒ ꯅꯠꯇ꯭ꯔꯕꯗꯤ ꯅꯪ ꯇꯤꯟꯅꯤꯡꯉꯥꯏ ꯃꯤꯒ ꯑꯝꯇ ꯂꯩꯇ꯭ꯔꯕꯣ? ꯍꯥ? ꯇꯤꯟꯅꯅꯤꯡꯉꯥꯏꯁꯦ ꯑꯃꯠꯇ ꯂꯩꯖꯗ꯭ꯔꯕ꯭ꯔꯕ ꯅꯪꯁꯦ? ꯁꯛꯇꯥꯁꯤꯡꯗꯨꯒ ꯃꯣꯠꯅ ꯃꯣꯠꯂꯤꯕ ꯅꯪꯉꯣꯟꯗꯒꯤ ꯍꯧꯅ ꯑꯩ ꯇꯨꯕꯨ ꯇꯨꯀꯠꯆꯩꯅꯦ ꯑꯩꯗꯤ꯫ ꯑꯁ, ꯄꯥꯕ, ꯅꯪ ꯁꯤꯗꯤꯕ ꯖꯨꯠ ꯆꯥꯕ ꯋꯥꯗꯤ ꯑꯝꯇ ꯉꯥꯡꯗꯦ꯫ ꯅꯪꯉꯣꯟꯗꯕꯨ ꯀꯔꯤ ꯖꯨꯠ ꯆꯥꯕ ꯋꯥ ꯉꯥꯡꯗꯧꯔꯤꯒꯦ? ꯍꯥ? ꯈꯜꯂꯒ ꯑꯝꯇ ꯌꯦꯡꯉꯨꯅꯦ꯫ ꯑꯁ, ꯑꯩꯗꯤ ꯆꯠꯆꯈ꯭ꯔꯒꯦ꯫ ꯁꯣ, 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 ꯑꯩꯁꯨ ꯅꯪ ꯉꯁꯥꯏꯅ ꯆꯠꯍꯟꯅꯤꯡꯉꯝꯅꯤ꯫ ꯑꯁꯤ ꯍꯥꯏꯅ ꯏꯃꯨꯡ ꯂꯣꯝꯗ ꯑꯣꯟꯁꯤꯟꯗꯨꯅ, "ꯍꯩ, ꯂꯩꯃ, ꯂꯩꯃ! ꯃꯃꯥ ꯁꯥꯕꯤ ꯅꯪꯕꯨ ꯇꯥꯔꯤꯕ꯭ꯔꯅꯦ ꯍꯩ? ꯃꯄꯥꯟꯗ ꯑꯝꯇ ꯊꯣꯛꯂꯛꯎꯅꯦ꯫" "ꯏꯃꯥ ꯂꯩꯇꯕꯅꯤ ꯄꯥꯕ꯫" "ꯏ, ꯀꯗꯥꯏꯗ ꯆꯠꯈ꯭ꯔꯤꯕ ꯃꯥꯅ?" "ꯏꯃꯥꯗꯣ ꯑꯩꯒꯤ ꯅꯨꯄꯤ ꯌꯦꯡꯕ ꯆꯠꯈꯤ꯫" "ꯍꯥ? ꯀꯔꯤꯕ? ꯀꯅꯥꯒꯤ ꯃꯆꯥꯅꯨꯄꯤꯅꯣ ꯃꯥꯅ ꯌꯦꯡꯕ ꯆꯠꯈ꯭ꯔꯤꯕꯗꯨꯕꯣ? ꯑꯣ, ꯅꯨꯄꯤꯗꯣ ꯃꯔꯥꯏꯕꯛ ꯊꯤꯗꯧꯔꯦꯗꯀꯣ꯫ ꯑꯩꯈꯣꯏꯗ ꯃꯧ ꯑꯣꯏꯅꯒ ꯂꯥꯛꯂꯕꯗꯤ꯫ ꯍꯦ ꯂꯥꯏ, ꯅꯨꯄꯤ ꯃꯆꯥꯗꯨꯒꯤ ꯄꯨꯟꯁꯤ ꯀꯟꯕꯤꯌꯨ꯫ ꯑꯩꯒꯤ ꯁꯨꯅꯤꯡꯗꯕ ꯏꯆꯥꯅꯨꯄꯥ ꯑꯃꯗꯤ ꯑꯩꯒꯤ ꯄꯪꯅ ꯐꯠꯇꯕꯤ ꯅꯨꯄꯤ, ꯃꯈꯣꯏꯅꯤꯒꯤ ꯃꯈꯨꯠꯇꯒꯤꯗꯤ ꯑꯃꯨꯛꯇ ꯀꯟꯕꯤꯌꯨ꯫ ꯃꯈꯣꯏꯅꯤꯒꯤ ꯃꯈꯨꯠꯇ ꯏꯁꯣꯔꯅꯅꯦ ꯑꯃꯨꯛꯇ ꯇꯥꯍꯟꯕꯤꯒꯅꯨ꯫" "ꯑꯦ, ꯀꯩꯅꯣ ꯄꯥꯕ? ꯀꯩꯒꯤ ꯃꯔꯥꯏꯕꯛ ꯊꯤꯗꯣꯏꯅꯣ? ꯑꯩꯈꯣꯏꯗ ꯃꯧ ꯑꯣꯏꯅ ꯂꯥꯛꯂꯕꯗꯤ ꯃꯔꯥꯏꯕꯛ ꯐꯔꯗꯕꯅꯤ ꯀꯩꯅꯣ꯫ ꯁꯦꯜ ꯍꯥꯏꯔꯦ ꯄꯥꯏꯔꯦ, ꯑꯩ ꯍꯥꯏꯔꯦ ꯅꯨꯄꯤꯅ ꯍꯥꯏꯕꯗ ꯏꯟꯖꯔꯒꯦ ꯂꯩꯔꯝꯃꯤꯅꯦ꯫ ꯑꯩꯗꯤꯀꯣ ꯄꯥꯕ, ꯍꯌꯦꯡꯋꯥꯏ ꯑꯩꯒꯤ ꯅꯨꯄꯤꯗꯣ ꯂꯨꯅ ꯇꯧꯕꯤꯗꯣꯏꯅꯤ꯫ ꯃꯥꯅ ꯇꯧ ꯍꯥꯏꯔꯒꯦ ꯇꯧꯅꯤ꯫ ꯃꯥꯅ ꯃꯥꯒꯤ ꯐꯅꯦꯛ ꯁꯨ ꯍꯥꯏꯔꯁꯨ ꯑꯩꯗꯤ ꯁꯨꯒꯗꯧꯔꯤꯅꯤ ꯄꯥꯕ꯫" "ꯅꯄꯥ ꯊꯣꯔꯥꯏ ꯃꯆꯥ, ꯃꯁꯤꯗ ꯃꯆꯤꯟꯁꯦ ꯊꯨꯒꯥꯏꯔꯒꯦꯗ ꯑꯩ!" ꯑꯁꯤ ꯍꯥꯏꯅ ꯆꯥꯎꯕ ꯆꯦꯟꯁꯤꯟꯗꯨꯅ ꯃꯆꯥꯅꯨꯄꯥꯒꯤ ꯃꯆꯤꯟꯗ ꯀꯤꯟꯅ ꯊꯤꯟꯒꯦ ꯇꯧꯔꯝꯃꯤ꯫ ꯑꯇꯥꯡꯕ ꯃꯅꯤꯡ ꯈꯔ ꯍꯜꯂꯒ ꯃꯈꯨꯠ ꯑꯗꯨꯅ ꯃꯆꯤꯟꯕꯥꯟ ꯑꯗꯨ ꯈꯜꯂꯒ, "ꯑꯦ, ꯄꯥꯕ, ꯄꯥꯕ, ꯀꯩꯅꯣꯅꯦ? ꯃꯤꯅ ꯑꯁꯦꯡꯕ ꯍꯥꯏꯔꯒ ꯀꯤꯟꯅ ꯊꯤꯟꯒꯦ ꯇꯧꯔꯛꯏꯁꯤꯕꯣ? ꯑꯩꯒꯤ ꯐꯖꯈ꯭ꯔꯕ ꯆꯤꯟꯕꯥꯟꯁꯦ ꯀꯥꯏꯔꯕꯗꯤ ꯀꯃꯥꯏꯅ ꯇꯧꯅꯤ ꯄꯥꯕ? ꯃꯤ ꯑꯩ ꯅꯨꯄꯤ ꯊꯤꯔꯝꯗꯥꯏꯁꯤꯗꯕ ꯆꯤꯟꯒ ꯀꯥꯏꯍꯟꯕ ꯌꯥꯄꯣꯟꯇꯦ꯫" "ꯌꯥꯝ ꯐꯖꯔꯕꯅꯤꯅ ꯅꯪꯒꯤ ꯅꯆꯤꯟꯗꯣ, ꯍꯥ? ꯑꯣꯛ ꯃꯆꯤꯟ ꯍꯦꯛ ꯃꯥꯜꯂꯗꯅ꯫ ꯍꯦ, ꯆꯠꯂꯨ, ꯆꯠꯂꯨ꯫ ꯅꯪꯅꯦ, ꯈꯔ ꯊꯨꯅ ꯑꯝꯇ ꯆꯠꯈ꯭ꯔꯣ꯫ ꯅꯁꯛꯇꯣ ꯏꯄꯥ ꯌꯥꯝ ꯌꯦꯡꯅꯤꯡꯗ꯭ꯔꯦꯅꯦ ꯅꯪꯕꯣ꯫ ꯆꯠꯇꯧꯕ ꯌꯥꯝ ꯋꯥꯠꯂꯤꯗ ꯄꯥꯕ, ꯏꯃꯥ ꯍꯜꯂꯛꯂꯒ ꯆꯠꯇꯣꯏꯅꯦ꯫ ꯃꯤ ꯏꯃꯥꯅ ꯄꯥꯎ ꯅꯨꯡꯉꯥꯏ ꯄꯨꯔꯛꯄ ꯉꯥꯏꯈꯤꯗꯣꯏꯅꯦ꯫" ꯑꯁꯨꯝꯅ ꯄꯨꯡꯖꯥ ꯈꯔꯒꯤ ꯇꯨꯡꯗ ꯂꯩꯃꯗꯣ ꯍꯔꯥꯎꯅ ꯊꯣꯡꯒꯥꯜꯂꯣꯝꯗꯒꯤ ꯆꯪꯂꯛꯄꯗꯨ ꯑꯇꯥꯡꯕꯅ ꯎꯔꯝꯃꯤ꯫ ꯑꯇꯥꯡꯕꯗꯣ ꯍꯔꯥꯎꯅ ꯅꯪꯍꯧꯔꯣꯏ ꯃꯇꯥꯒꯨꯝ ꯑꯁꯨꯝꯅ ꯍꯥꯏꯔꯛꯂꯝꯃꯤ, "ꯏꯃꯥ, ꯑꯩꯒꯤ ꯅꯨꯄꯤꯗꯣ ꯃꯁꯛ ꯐꯖꯍꯧꯕ꯭ꯔꯣ? ꯑꯩꯒ ꯂꯨꯍꯣꯡꯕꯗꯣ ꯌꯥꯔꯕꯣ, ꯏꯃꯥ?" "ꯌꯥꯔꯛꯑꯦ, ꯌꯥꯔꯛꯑꯦ꯫ ꯑꯩꯅ ꯍꯥꯏꯔꯒꯗꯕꯨ ꯀꯔꯤꯒꯤ ꯌꯥꯔꯣꯏꯒꯦ? ꯃꯁꯛꯀꯤ ꯋꯥꯗꯤ ꯀꯔꯤꯒ ꯆꯥꯡꯗꯝꯅꯔꯨꯅꯤ? ꯂꯥꯏꯒꯤ ꯃꯆꯥꯗꯣ ꯃꯥꯜꯂꯤꯅꯦ꯫" ꯁꯨꯃꯥꯡꯗ ꯅꯨꯡꯁꯥ ꯌꯥꯏꯗꯨꯅ ꯍꯤꯞꯂꯤꯕ ꯆꯥꯎꯕꯗꯨ ꯃꯗꯣꯝ ꯑꯁꯨꯝꯅ ꯈꯟꯖꯩ, "ꯃꯣꯏ ꯃꯃꯥ ꯃꯆꯥꯁꯦ ꯑꯣꯟꯊꯣꯛꯅ ꯔꯥꯁꯤ ꯀꯪꯈ꯭ꯔꯦꯗ꯫ ꯑꯩꯒꯤ ꯏꯇꯨ ꯏꯆꯥꯅꯤ ꯍꯥꯏꯕꯗ ꯑꯩ ꯏꯊꯟꯇ ꯏꯀꯥꯏꯕ ꯑꯗꯨꯝ ꯐꯥꯎꯖꯩꯅꯦ꯫" "ꯍꯩꯃꯥ, ꯃꯣꯏ ꯃꯄꯥ ꯊꯕꯛ ꯃꯐꯝꯗꯒ ꯆꯠꯄꯤꯗ꯭ꯔꯕ꯭ꯔꯣ ꯉꯁꯤꯗꯤ?" "ꯆꯠꯂꯨꯏ, ꯆꯠꯂꯨꯏ꯫ ꯏꯁꯥ ꯉꯝꯗꯦ ꯍꯥꯏꯗꯅ ꯌꯨꯝꯗ ꯉꯥꯏꯍꯥꯛꯇ ꯄꯣꯊꯥꯒꯦ ꯍꯜꯂꯛꯄꯅꯤ꯫ ꯑꯗꯣ ꯑꯃꯨꯛ ꯆꯠꯂꯅꯤ꯫ ꯌꯨꯝꯗ ꯂꯩꯅꯤꯡꯉꯛꯇ꯭ꯔꯦ꯫ ꯃꯤꯠꯁꯤ ꯌꯥꯝ ꯅꯥꯔꯦꯕ ꯑꯩ꯫" "ꯅꯁꯥꯗꯣ ꯉꯝꯗ꯭ꯔꯗꯤ ꯌꯨꯝꯗ ꯁꯨꯝ ꯂꯩꯕꯤꯔꯣ, ꯀꯩꯗꯧꯕꯒꯦ? ꯍꯦꯛ ꯇꯧꯕꯒ ꯊꯕꯛ ꯃꯐꯝꯗ ꯇꯧꯔꯒ ꯂꯩ꯫ ꯊꯕꯛ ꯃꯐꯝꯗ ꯃꯣꯏ ꯄꯥꯕꯒꯤꯅꯦ ꯄꯥꯝꯖꯕ ꯅꯨꯄꯤꯒ ꯌꯥꯎꯔꯕ꯭ꯔꯣ?" "ꯅꯨꯄꯤ, ꯇꯥꯅꯤꯡꯈꯤꯗ꯭ꯔꯦꯗ, ꯍꯅꯨꯊꯪꯁꯤꯗꯕ꯫" "ꯀꯔꯤꯒꯤ ꯇꯥꯅꯤꯡꯗ꯭ꯔꯤꯕ? ꯍꯥ? ꯀꯔꯤꯒꯤ ꯇꯥꯅꯤꯡꯗ꯭ꯔꯤꯅꯣ ꯍꯥꯏꯕ?" "ꯑꯁ, ꯏꯃꯥ, ꯑꯗꯨꯋꯥꯏꯗ ꯋꯥꯊꯤ ꯉꯥꯡ ꯂꯩꯔꯅꯨ꯫ ꯑꯩꯒꯤ ꯅꯨꯄꯤ ꯌꯦꯡꯂꯨꯕꯗꯣ, ꯑꯗꯨꯒꯤ ꯋꯥꯔꯤ ꯑꯣꯏꯅ ꯈꯔ ꯂꯤꯕꯤꯔꯣꯕ꯫ ꯃꯤ ꯑꯩ ꯇꯥꯅꯤꯡꯕꯅꯤ ꯏꯁꯥꯁꯦ, ꯂꯩꯇꯥꯗ꯭ꯔꯦ ꯍꯥꯏꯔꯒ꯫" "ꯍꯥꯏ, ꯅꯪꯒꯤ ꯋꯥꯔꯤꯒ ꯂꯥꯏ꯫ ꯃꯣꯏ ꯃꯄꯥ, ꯅꯪꯅ ꯈꯜꯂꯤꯁꯤ ꯀꯔꯤꯅꯣ ꯏꯃꯦ?" "ꯀꯔꯤ ꯅꯨꯡꯒꯤ ꯍꯥꯏꯔꯨꯕꯅꯣ ꯑꯩꯕꯨ? ꯌꯥꯔꯦꯁꯦ ꯃꯃꯥ, ꯇꯣꯛꯂꯣ꯫ ꯑꯗꯨꯒꯤ ꯁꯔꯨꯛ ꯅꯪꯅ ꯃꯧ ꯌꯦꯡꯂꯨꯏ ꯍꯥꯏꯕꯗꯨꯕꯨ ꯀꯅꯥꯒꯤ ꯃꯆꯥꯅꯣ? ꯀꯔꯤ ꯈꯨꯜꯗꯒꯤꯅꯣ?" ꯑꯇꯥꯡꯕ, ꯃꯄꯥꯅ ꯃꯧ ꯌꯦꯡꯂꯨꯏ ꯍꯥꯏꯕ ꯋꯥꯍꯩ ꯑꯃ ꯍꯥꯏꯈꯤꯕꯗꯨꯗ ꯇꯍꯥ ꯇꯍꯥ ꯑꯁꯨꯝꯅ ꯍꯥꯏꯔꯛꯂꯝꯃꯤ꯫ "ꯀꯩꯅꯣ ꯍꯥꯏꯁꯤꯕꯨ ꯏꯃꯥ? ꯅꯪꯅ ꯑꯩꯒꯤ ꯅꯨꯄꯤ ꯌꯦꯡꯂꯨꯏ ꯍꯥꯏꯗꯨꯕꯨ ꯃꯧꯔꯣ? ꯂꯩꯁꯥꯕꯤ ꯅꯠꯇꯕ꯭ꯔꯣ? ꯏꯃꯥ, ꯑꯩꯗꯤ ꯃꯧ ꯄꯥꯝꯗꯦꯀꯣ꯫ ꯑꯩ ꯍꯥꯏꯔꯨꯁꯤꯅꯦ, ꯃꯧ ꯄꯥꯝꯗꯦ ꯍꯥꯏꯔꯤꯁꯤꯅꯦ꯫" "ꯍꯣ, ꯃꯧ ꯅꯠꯇꯤꯌꯦ, ꯂꯩꯁꯥꯕꯤꯅꯦ, ꯂꯩꯁꯥꯕꯤ꯫ ꯏꯆꯥ ꯅꯨꯄꯥ ꯄꯥꯈꯪꯒꯤꯕꯨ ꯀꯩꯗꯧꯕꯒꯤ ꯃꯧ ꯍꯥꯏꯅꯗꯣꯏꯅꯣ ꯍꯥ? ꯂꯩꯁꯥꯕꯤ ꯇꯒꯠ ꯇꯒꯠ ꯇꯦꯛꯄꯤ ꯐꯖꯕꯤꯅꯤ ꯑꯩꯅ ꯏꯆꯥꯒꯤ ꯍꯥꯏꯅꯔꯤꯁꯦ꯫" "ꯑꯗꯨꯅꯦꯕ ꯏꯃꯥ, ꯀꯨꯏ ꯄꯥꯕꯁꯤꯅ ꯑꯩꯁꯦ ꯄꯥꯈꯠꯍꯜꯂꯦꯃꯤ꯫ ꯑꯗꯣ ꯃꯃꯥ, ꯅꯪꯕꯨ ꯅꯨꯄꯤ ꯃꯆꯥꯗꯨꯕꯨ ꯀꯅꯥꯒꯤ ꯃꯆꯥꯅꯣ? ꯀꯗꯥꯏꯗꯒꯤꯅꯣ ꯍꯥꯏꯕꯅꯦꯃꯤ? ꯃꯤꯅ ꯍꯪꯂꯤꯕꯁꯤꯗꯤ ꯁꯨꯈꯨꯝ ꯍꯦꯛ ꯈꯨꯝꯗꯦꯅꯦ꯫" "ꯍꯣ, ꯑꯗꯨꯕꯨꯔꯣ, ꯑꯋꯥꯡ ꯈꯨꯜꯗꯒꯤꯅꯦ꯫ ꯑꯩꯒꯤ ꯏꯇꯥ ꯁꯥꯈꯤꯅ ꯁꯤꯟꯕꯤꯕꯅꯤ꯫ ꯃꯃꯤꯡꯅ ꯑꯌꯤꯡꯕꯤ ꯀꯧꯏ꯫ ꯅꯨꯄꯤ ꯃꯆꯥꯗꯣ ꯃꯁꯛꯁꯨ ꯌꯥꯝ ꯐꯖꯩ꯫ ꯃꯌꯨꯝ ꯃꯀꯩꯒꯥꯗꯣ ꯌꯥꯝ ꯅꯨꯡꯉꯥꯏ꯫ ꯂꯨꯍꯣꯡꯕꯒꯤ ꯋꯥꯐꯝꯁꯨ ꯃꯃꯥꯗꯨꯅ ꯌꯥꯕꯤꯔꯛꯑꯦ꯫ ꯑꯊꯨꯕꯗ ꯋꯥꯔꯣꯏꯄꯣꯠ ꯄꯨꯊꯣꯛꯂꯗꯧꯅꯤ꯫" "ꯅꯪꯅ ꯍꯥꯏꯔꯨꯕꯗ ꯌꯥꯔꯛꯂꯤꯕ ꯅꯨꯄꯤꯗꯣ ꯅꯪꯒꯨꯝꯕꯤ ꯑꯣꯏꯔꯝꯒꯅꯤꯗꯣ꯫" "ꯀꯩꯅꯣ ꯃꯣꯏ ꯃꯄꯥ, ꯅꯪꯒꯨꯝꯕꯤ ꯑꯣꯏꯔꯝꯅꯦꯗꯤ?" "ꯑꯣ, ꯅꯪꯒꯨꯝꯕꯤ ꯑꯐꯕꯤ ꯑꯁꯤꯡꯕꯤ ꯅꯨꯄꯤ ꯑꯣꯏꯔꯝꯒꯅꯤ ꯍꯥꯏꯕꯅꯤꯗ꯫" "ꯃꯥꯅꯤ ꯀꯩꯅꯣ, ꯑꯩꯅ ꯊꯤꯕ ꯏꯃꯧꯕꯨ ꯑꯄꯪꯕꯤ ꯐꯠꯇꯕꯤ ꯊꯤ ꯍꯥꯏꯕ꯭ꯔꯣ?" "ꯅꯨꯡꯉꯥꯏꯗꯧꯔꯤ꯫ ꯃꯧꯗꯨꯅꯒ ꯂꯥꯛꯂꯕꯗꯤ ꯏꯃꯨꯡꯁꯦ ꯃꯀꯗꯥꯡ ꯑꯣꯟꯕ ꯁꯣꯏꯔꯔꯣꯏ꯫" ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯇꯝꯗꯤ ꯑꯁꯨꯝ ꯑꯁꯨꯝ ꯍꯧꯈꯤ꯫ ꯑꯇꯥꯡꯕ ꯑꯃꯗꯤ ꯑꯌꯤꯡꯕꯤꯒꯤ ꯋꯥꯔꯣꯏꯄꯣꯠꯁꯨ ꯄꯨꯈꯤꯔꯝꯃꯤ꯫ ꯅꯣꯡꯃꯒꯤ ꯅꯨꯃꯤꯠꯅꯤ꯫ ꯂꯩꯃ ꯃꯈꯣꯏꯒꯤ ꯃꯥꯡꯒꯣꯜ ꯑꯗꯨꯗ ꯐꯝꯂꯗꯨꯅ ꯑꯁꯨꯝꯅ ꯍꯥꯏꯖꯩ, "ꯅꯨꯡꯉꯥꯏꯔꯦ, ꯅꯨꯡꯉꯥꯏꯔꯦ꯫ ꯏꯃꯧ ꯃꯁꯛ ꯐꯖꯕꯤ, ꯁꯦꯜ ꯄꯥꯏꯕꯤ ꯑꯃ ꯂꯥꯛꯀꯗꯧꯔꯦ꯫ ꯑꯩꯗꯤꯅꯦ, ꯂꯥꯏꯔꯁꯨ ꯇꯠꯅꯕꯤ ꯏꯃꯧꯗꯤ ꯄꯥꯝꯖꯗꯦ꯫ ꯃꯤ ꯈꯔ ꯑꯃꯁꯨ ꯂꯩꯔꯤ, ꯂꯥꯏꯔꯕ ꯃꯧ ꯑꯃ ꯏꯃꯧꯅꯤ ꯀꯥꯏꯗꯅ ꯃꯨꯛꯆꯕ꯫ ꯑꯩꯗꯤ ꯅꯣꯛꯅꯤꯡꯕꯅ ꯃꯈꯣꯏꯒꯤ ꯃꯇꯧꯗꯨ ꯎꯕꯗ꯫" ꯂꯩꯃꯅ ꯍꯥꯏꯔꯤꯕꯁꯤ ꯑꯇꯩ ꯀꯅꯥꯗꯁꯨ ꯅꯠꯇꯦ, ꯃꯈꯣꯏꯒꯤ ꯌꯨꯝꯊꯪꯅꯅ ꯂꯩꯔꯤꯕ ꯃꯦꯝꯆꯥꯍꯣꯏꯒꯤ ꯃꯅꯤ ꯃꯃꯧꯗꯅꯤ꯫ ꯃꯦꯝꯆꯥꯒꯤ ꯃꯃꯧ ꯅꯨꯄꯤ ꯊꯥꯔꯤꯛ ꯑꯗꯨ ꯂꯥꯏꯔꯕ ꯏꯃꯨꯡꯒꯤ ꯅꯤꯉꯣꯜ ꯑꯣꯏꯕꯅ ꯊꯑꯣꯏꯅ ꯀꯔꯦꯝꯅꯗꯨꯅ ꯉꯥꯡꯂꯤꯕꯅꯤ꯫ ꯂꯩꯃꯅ ꯉꯥꯡꯂꯤꯕꯗꯨ ꯃꯦꯝꯆꯥ ꯑꯃꯗꯤ ꯊꯥꯔꯤꯛꯁꯨ ꯇꯥꯔꯝꯃꯤ꯫ ꯃꯦꯝꯆꯥꯅ, "ꯃꯁꯤꯒꯤ ꯂꯩꯃ ꯍꯥꯏꯕꯤꯁꯦ ꯑꯃꯨꯛ ꯍꯧꯔꯛꯂꯦꯗꯣ ꯋꯥꯆꯣꯏ ꯉꯥꯡꯕ꯫ ꯃꯁꯤ ꯑꯩꯅ ꯃꯥꯟꯅꯕ ꯇꯟꯕꯒꯤ ꯁꯨꯝ ꯍꯟꯕꯤꯕꯅꯤ꯫ ꯅꯣꯡꯃ ꯑꯩꯒꯤ ꯃꯁꯤꯡ ꯑꯔꯥꯡꯕꯤ ꯂꯥꯛꯄ ꯅꯨꯃꯤꯠꯇꯅꯦ ꯑꯩꯒ ꯐꯨꯒꯥꯏꯅꯕ ꯁꯣꯏꯔꯣꯏ ꯃꯁꯤ꯫" "ꯏꯃꯥ, ꯃꯥꯟꯅꯔꯨꯅꯨ ꯇꯟꯗ꯭ꯔꯣ? ꯀꯩ ꯀꯥꯟꯅꯒꯦ? ꯋꯥꯔꯒ ꯃꯥꯏꯅ ꯑꯗꯨꯝ ꯇꯣꯛꯆꯈꯤꯁꯅꯤ꯫" "ꯑꯣ, ꯃꯉꯣꯟꯗꯅꯦ ꯃꯤ ꯈꯠꯅꯕ ꯍꯧꯕꯗ ꯋꯥꯕ ꯂꯩꯇ꯭ꯔꯕꯅꯤ꯫ ꯃꯣꯏꯒꯤ ꯃꯧ ꯏꯅꯥꯛ ꯈꯨꯟꯕꯤ ꯃꯁꯛ ꯃꯇꯧ ꯐꯖꯕꯤ ꯑꯃ ꯂꯥꯛꯇꯧꯔꯦ ꯍꯥꯏꯗꯥꯏꯅꯦ? ꯃꯧꯗꯣ ꯍꯤꯡꯆꯥꯕꯤ ꯃꯤꯉꯝꯕꯤ ꯑꯃ ꯑꯣꯏꯔꯝꯂꯕꯗꯤ ꯐꯈ꯭ꯔꯅꯤꯗ꯫ ꯃꯁꯤꯒꯤ ꯂꯩꯃ ꯍꯥꯏꯕꯤꯁꯦ ꯑꯣꯠꯈꯥꯏꯅꯕ꯫" ꯑꯁꯤ ꯍꯥꯏꯅ ꯃꯅꯤ ꯃꯃꯧ ꯑꯗꯨ ꯋꯥꯔꯤ ꯇꯧꯔꯤ꯫ ꯁꯣꯝꯗ ꯂꯩꯃꯁꯨ ꯉꯥꯡꯕ ꯂꯦꯞꯇꯦ, ꯑꯗꯨꯃꯛ ꯂꯥꯎ ꯈꯣꯡꯗꯨꯅ ꯉꯥꯡꯂꯤ꯫ "ꯏꯆꯥ ꯅꯨꯄꯥꯒꯤ ꯂꯨꯍꯣꯡꯕꯁꯦ ꯆꯥꯎꯅ ꯍꯣꯡꯗꯣꯛꯀꯦ꯫ ꯈꯨꯜ ꯑꯁꯤꯗ ꯂꯩꯃꯒꯤ ꯃꯆꯥꯅꯨꯄꯥ ꯑꯇꯥꯡꯕꯒꯤ ꯂꯨꯍꯣꯡꯕꯗꯤ ꯌꯥꯝ ꯆꯥꯎꯅ ꯐꯖꯅ ꯍꯣꯡꯉꯤ ꯍꯥꯏꯗꯅ ꯁꯣꯟꯅꯍꯟꯒꯦ꯫ ꯃꯤ ꯀꯂꯛꯍꯟꯒꯦ, ꯈꯪꯅꯤ ꯍꯟꯗꯛꯇꯤ꯫" ꯇꯥꯟꯖꯥꯗꯨꯗ ꯑꯇꯥꯡꯕꯅ ꯏꯃꯨꯡꯗꯒꯤ ꯊꯣꯛꯂꯛꯇꯨꯅ, "ꯄꯥꯕꯅ ꯑꯗꯥꯏꯗ ꯂꯥꯎ ꯈꯣꯡꯂ ꯉꯥꯡꯉꯤꯗꯣ ꯌꯥꯝ ꯇꯥꯅꯤꯡꯗ꯭ꯔꯦ꯫ ꯌꯥꯝ ꯉꯥꯡꯅꯤꯡꯂꯒꯅ ꯂꯝꯄꯥꯛꯇꯔ ꯀꯩꯅꯣ ꯆꯠꯂꯒ ꯉꯥꯡꯉꯨꯆꯣꯅ ꯍꯥꯏꯔꯛꯄꯅꯤ ꯏꯃꯥ꯫" "ꯅꯣꯏ ꯅꯄꯥꯗꯨꯕꯨ ꯑꯩꯅ ꯆꯨꯝꯅ ꯁꯨꯝ ꯋꯥ ꯉꯥꯡꯖꯕꯁꯦ ꯃꯕꯨꯛ ꯌꯦꯛꯑꯦ ꯍꯥꯏꯕ꯭ꯔꯣ? ꯆꯠ! ꯅꯄꯥꯗꯅꯦ ꯑꯩ ꯂꯥꯎ ꯈꯣꯡꯂꯒ ꯋꯥ ꯌꯥꯝ ꯉꯥꯡꯈꯤꯗꯧꯔꯤ ꯍꯥꯏꯗꯅ ꯍꯥꯏꯔꯨꯆꯣ ꯆꯠꯂꯣ꯫" "ꯍꯣꯏ ꯏꯃꯥ, ꯑꯩ ꯍꯥꯏꯔꯨꯒꯦ꯫" ꯑꯁꯤ ꯍꯥꯏꯔꯒ ꯑꯃꯨꯛ ꯆꯪꯈꯤ꯫ ꯃꯤꯀꯨꯞ ꯈꯔ ꯂꯩꯔꯒ ꯑꯇꯥꯡꯕꯗꯨ ꯏꯃꯨꯡꯗꯒꯤ ꯊꯣꯛꯂꯛꯇꯨꯅ ꯑꯃꯨꯛ ꯑꯁꯨꯝꯅ ꯍꯥꯏꯔꯛꯂꯝꯃꯤ, "ꯏꯃꯥ, ꯄꯥꯕꯅ ꯉꯥꯡꯉꯣ ꯉꯥꯡꯉꯣ, ꯁꯨꯃꯥꯡꯗꯨꯗ ꯅꯈꯅꯥꯎꯗꯣ ꯁꯦꯒꯥꯏꯒꯩ ꯉꯥꯡꯉꯣꯌꯦ꯫ ꯉꯥꯡꯕ ꯂꯦꯞꯄꯗ ꯂꯤꯆꯩꯅ ꯀꯟꯊꯅꯤ ꯍꯥꯏꯔꯛꯏ꯫" "ꯑꯗꯨ ꯑꯣꯏꯔꯗꯤ ꯁꯨꯛꯉꯥꯡ ꯍꯦꯛ ꯉꯥꯡꯉꯣꯏꯅꯅꯦ, ꯍꯥꯏꯔꯨꯆꯣ ꯆꯠꯂꯣ꯫" "ꯍꯣꯏ ꯏꯃꯥ, ꯍꯥꯏꯔꯨꯒꯦ꯫" ꯑꯁꯤ ꯍꯥꯏꯅ ꯑꯃꯨꯛ ꯏꯃꯨꯡꯗ ꯆꯪꯈꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯅꯣꯡꯃ ꯏꯈꯪ ꯈꯪꯍꯧꯗꯅ ꯂꯩꯃꯒꯤ ꯃꯇꯥ ꯁꯥꯈꯤꯗꯨ ꯂꯥꯛꯂꯝꯃꯤ꯫ "ꯍꯩꯃꯥ, ꯁꯥꯈꯤ, ꯀꯩꯗꯧꯔꯒꯦ ꯅꯪꯅ ꯏꯊꯥ ꯊꯥꯖꯗꯅ ꯂꯥꯛꯂꯤꯕꯁꯤꯕꯣ?" "ꯂꯩꯃ, ꯑꯩꯁꯦ ꯄꯥꯎ ꯑꯃ ꯇꯝꯒꯦꯅ ꯂꯥꯛꯂꯤꯕꯅꯤꯅꯦ꯫" "ꯀꯔꯤ ꯄꯥꯎꯅꯣ ꯍꯥꯏꯁꯤꯕꯣ?" "ꯑꯍꯤꯡꯕꯤꯗꯣ꯫" "ꯑꯍꯤꯡꯕꯤ ꯀꯩꯗꯧꯔꯒꯦ? ꯍꯥ? ꯑꯍꯤꯡꯕꯤ ꯀꯩꯗꯧꯔꯒꯦꯃꯤ?" "ꯍꯣ, ꯑꯍꯤꯡꯕꯤꯗꯣ ꯅꯨꯄꯥ ꯑꯃꯗ ꯆꯦꯟꯈ꯭ꯔꯦ꯫" "ꯍꯥ? ꯀꯩꯅꯣ ꯍꯥꯏꯁꯤꯕꯣ?" "ꯉꯔꯥꯡ ꯆꯦꯟꯈꯤꯕ ꯑꯣꯏꯔ ꯃꯥꯜꯂꯦ꯫ ꯑꯩꯁꯨ ꯄꯥꯎꯁꯦ ꯍꯧꯖꯤꯛꯇ ꯇꯥꯏ꯫ ꯍꯦꯛ ꯇꯥꯕꯒ ꯅꯉꯣꯟꯗ ꯇꯝꯂꯨꯒꯦ ꯍꯥꯏꯗꯅ ꯄ꯭ꯔꯕꯞ ꯂꯥꯛꯂꯤꯕꯅꯤ꯫" "ꯀꯩꯅꯣ ꯍꯥꯏꯁꯤꯕꯣ? ꯃꯔꯣꯏ ꯄꯣꯠ ꯄꯨꯗꯨꯅ ꯂꯣꯏꯔꯕ ꯀꯥꯟꯁꯤꯗ꯫ ꯍꯦꯔꯥ ꯁꯥꯈꯤ, ꯂꯥꯎ, ꯑꯩꯅꯦ ꯏ ꯌꯥꯝ ꯀꯥꯏ꯫ ꯃꯌꯨꯝ ꯆꯠꯇꯨꯅꯅꯦ ꯂꯥꯟ ꯇꯧꯔꯨꯁꯤ ꯂꯥꯛꯑꯣ꯫" ꯑꯁꯤ ꯍꯥꯏꯅ ꯁꯥꯈꯤ ꯑꯃꯗꯤ ꯂꯩꯃ ꯑꯗꯨ ꯑꯌꯤꯡꯕꯤꯒꯤ ꯃꯌꯨꯝꯗ ꯆꯠꯈꯤꯔꯝꯃꯤ꯫ ꯑꯁꯨꯝꯅ ꯃꯇꯝ ꯈꯔ ꯑꯃꯁꯨ ꯍꯧꯖꯤꯟꯈ꯭ꯔꯦ꯫ ꯅꯣꯡꯃ ꯆꯥꯎꯕ ꯃꯥꯒꯤ ꯅꯨꯄꯤ ꯂꯩꯃꯗ ꯋꯥ ꯍꯧꯗꯣꯔꯛꯂꯝꯃꯤ꯫ "ꯇꯥꯕ꯭ꯔꯣ ꯅꯨꯄꯤ?" "ꯀꯩꯅꯣ?" "ꯇꯥꯏ꯫" "ꯑꯩꯒꯤ ꯏꯇꯥꯎ ꯄꯥꯃꯤꯜꯒꯤ ꯃꯆꯥꯅꯨꯄꯤ ꯆꯪꯈꯣꯟꯕꯤꯗꯣ, ꯃꯗꯨ ꯏꯃꯧ ꯑꯣꯏꯅꯕ ꯍꯥꯏꯅꯔꯨꯔꯒꯦ꯫" "ꯏ, ꯄꯥꯃꯦꯜ ꯍꯥꯏꯗꯤ ꯂꯥꯏꯔꯕ ꯅꯪꯒꯤ ꯅꯇꯥꯎꯗꯣ? ꯌꯥꯔꯣꯏ, ꯌꯥꯔꯣꯏ, ꯑꯩ ꯃꯣꯏꯒ ꯉꯥꯏꯁꯦꯟ ꯑꯣꯏꯅꯤꯡꯗꯦꯕ꯫ ꯑꯩꯒꯤ ꯏꯃꯧꯗꯤꯅꯦ ꯑꯩꯒꯤ ꯑꯄꯥꯝꯕ ꯊꯤꯒꯅꯤ꯫ ꯍꯧꯖꯤꯛꯁꯨ ꯏꯃꯧ ꯑꯃ ꯀꯟꯅ ꯊꯤꯔꯤꯕꯅꯤ ꯑꯩ꯫" "ꯌꯥꯔꯦ, ꯅꯪꯒꯤ ꯑꯄꯥꯝꯕ ꯅꯃꯧꯒꯅꯦ ꯊꯤꯕꯤꯔꯅꯨ, ꯄꯥꯝꯖꯗ꯭ꯔꯦ꯫ ꯃꯃꯥꯡꯒꯤ ꯑꯗꯨꯃꯥꯏꯅ ꯑꯃꯨꯛ ꯅꯨꯄꯥ ꯑꯃ ꯆꯦꯟꯈꯤꯅꯤ꯫ ꯑꯩꯅꯦ ꯅꯨꯃꯤꯠ ꯑꯐꯕ ꯑꯃ ꯌꯦꯡꯂꯒ ꯃꯥꯡꯒꯣꯜ ꯀꯥꯔꯨꯔꯗꯕꯅꯤ꯫ ꯑꯗꯨꯒꯅꯦ, ꯌꯨꯝꯒꯤ ꯃꯧ ꯊꯤꯕ ꯍꯥꯏꯕꯁꯦ ꯁꯦꯜ ꯄꯥꯏꯕ, ꯃꯁꯛ ꯐꯖꯕ ꯈꯛꯅ ꯌꯥꯕ ꯅꯠꯇꯦꯀꯣ, ꯃꯁꯤꯕꯨꯗꯤ ꯈꯪꯖꯤꯜꯂꯨ꯫" "ꯍꯣ, ꯑꯗꯨ ꯑꯗꯥ ꯈꯪꯗꯦ ꯑꯩ꯫ ꯑꯩꯗꯤꯅꯦ, ꯃꯣꯏ ꯃꯄꯥꯅ ꯍꯥꯏꯔꯤꯕ ꯋꯥꯐꯝꯗꯣ ꯌꯥꯕ ꯁꯨꯡꯉꯝ ꯍꯦꯛ ꯉꯝꯃꯣꯏ꯫" "ꯌꯥꯗ꯭ꯔꯒꯅ ꯇꯣꯛꯎ ꯀꯩꯅꯣ꯫ ꯑꯩꯗꯤ ꯏꯇꯥꯎ ꯄꯥꯃꯦꯜꯒꯤ ꯃꯆꯥꯅꯨꯄꯤꯗꯣ ꯏꯃꯧ ꯑꯣꯏꯔꯅꯤ꯫" ꯑꯁꯨꯝꯅ ꯃꯇꯝꯗꯤ ꯑꯁꯨꯝ ꯑꯁꯨꯝ ꯍꯧꯈꯤ꯫ ꯑꯇꯥꯡꯕ ꯑꯃꯗꯤ ꯆꯪꯈꯣꯟꯕꯤ ꯃꯈꯣꯏ ꯑꯅꯤꯒꯤ ꯂꯨꯍꯣꯡꯕ ꯅꯨꯃꯤꯠꯅꯤ꯫ ꯆꯪꯈꯣꯟꯕꯤ ꯑꯗꯨ ꯀꯨꯟꯗꯣ ꯂꯦꯡꯕ ꯂꯣꯏꯕꯒ ꯆꯥꯛꯈꯨꯝꯗ ꯃꯄꯥꯕꯨꯡ ꯑꯃꯗꯤ ꯁꯥꯒꯩꯒꯤ ꯃꯃꯥꯕꯣꯛ ꯑꯃꯒ ꯆꯥꯛ ꯆꯥꯔꯤ꯫ ꯆꯪꯈꯣꯟꯕꯤꯗꯨ ꯆꯥꯛ ꯆꯥꯅ ꯆꯥꯅ ꯃꯄꯤ ꯁꯤꯟꯊꯔꯛꯂꯝꯃꯤ꯫ ꯏꯄꯥꯒꯤ ꯆꯪꯈꯣꯟꯕꯤ, ꯀꯔꯤ ꯇꯧꯔꯦ? ꯏꯆꯥꯅ ꯀꯞꯂꯕꯗꯤ?" "ꯕꯥꯕꯥ, ꯏꯃꯥ ꯅꯤꯡꯁꯤꯡꯉꯤ꯫ ꯏꯃꯥꯗꯨ ꯂꯩꯔꯝꯂꯕꯗꯤ ꯃꯆꯥ ꯑꯩꯒꯤ ꯂꯨꯍꯣꯡꯕꯁꯦ ꯍꯔꯥꯎꯅ ꯌꯥꯎꯖꯔꯝꯅꯤꯀꯣ, ꯕꯥꯕꯥ꯫" "ꯏꯄꯥꯒꯤ ꯏꯕꯦꯝꯃ, ꯅꯃꯥꯅ ꯏꯆꯥꯒꯤ ꯂꯨꯍꯣꯡꯕ ꯌꯥꯎꯕ ꯐꯪꯗ꯭ꯔꯕꯁꯨ, ꯂꯩꯔꯝꯂꯦꯟꯗꯒꯤ ꯅꯃꯥꯅ ꯏꯆꯥꯒꯤ ꯂꯨꯍꯣꯡꯕꯁꯦ ꯌꯦꯡꯗꯨꯅ ꯏꯆꯥꯗ ꯌꯥꯏꯐ ꯃꯪꯒꯣꯜ ꯄꯤꯔꯛꯀꯗꯧꯔꯤꯕꯅꯤ꯫" ꯇꯥꯟꯖꯥꯗꯨꯗ ꯂꯩꯀꯥꯏꯒꯤ ꯃꯧ ꯍꯩꯁꯤꯡꯕꯤ ꯑꯃꯅ, "ꯆꯪꯈꯣꯟꯕꯤ, ꯁꯦ, ꯉꯥꯀ꯭ꯔꯥ ꯊꯣꯡꯕꯁꯦ ꯆꯥꯁꯤꯜꯂꯨ꯫ ꯅꯨꯄꯥ ꯃꯌꯨꯝꯗꯅꯦ ꯅꯪꯅ ꯉꯝꯅ ꯍꯥꯏ ꯍꯨꯝꯅ ꯄꯥꯅꯅꯕ, ꯅꯪꯒꯤ ꯃꯈꯥꯗꯅꯦ ꯏꯃꯨꯡꯒꯤ ꯃꯤ ꯄꯨꯝꯕ ꯂꯩꯅꯕ꯫" "ꯑꯁ, ꯏꯅꯝꯃ, ꯑꯗꯨꯕꯨ ꯋꯥꯅꯤꯅ ꯑꯩꯅ ꯂꯨꯍꯣꯡꯗꯨꯅ ꯃꯤꯒꯤ ꯃꯌꯨꯝꯗ ꯆꯠꯂꯤꯕꯁꯦ꯫ ꯌꯨꯝ ꯑꯗꯨꯕꯨ ꯑꯩꯅ ꯉꯝꯅ ꯄꯥꯟꯒꯦ, ꯑꯩꯒꯤ ꯃꯈꯥꯗ ꯊꯝꯒꯦ ꯍꯥꯏꯕꯒꯤ ꯅꯠꯇꯦ꯫ ꯏꯅꯝꯃ, ꯑꯩ ꯆꯥꯔꯣꯏ꯫ ꯑꯩ ꯃꯁꯥꯒꯤꯁꯨ ꯉꯥꯀ꯭ꯔꯥ ꯆꯥꯗꯦ꯫" "ꯍꯩ, ꯄꯪꯅꯨꯅꯦ ꯅꯪꯕꯣ꯫ ꯅꯅꯦꯝꯕꯣꯛꯇꯣ ꯀꯩꯅꯣꯝ ꯇꯧꯏ ꯍꯥꯏꯕꯅꯤꯅꯦ꯫ ꯅꯪꯅ ꯉꯝꯅꯕꯅꯤ ꯑꯩꯅ ꯍꯥꯏꯕꯤꯔꯤꯁꯦ꯫" "ꯏꯅꯝꯃꯁꯤꯗꯤ ꯑꯗꯨꯕꯨ ꯋꯥꯅꯤꯅ꯫" ꯑꯁꯤ ꯍꯥꯏꯅ ꯆꯪꯈꯣꯟꯕꯤ ꯃꯧ ꯑꯗꯨꯅ ꯉꯥꯡꯂꯤ ꯋꯥꯗꯨ ꯀꯌꯥ ꯊꯣꯏꯅ ꯇꯥꯁꯤꯟꯗꯅ ꯆꯥꯛ ꯑꯗꯨ ꯑꯗꯨꯃꯛ ꯆꯥꯔꯤ꯫ ꯑꯁꯨꯝꯅ ꯅꯨꯡꯊꯤꯜꯒꯤ ꯃꯇꯝ ꯌꯧꯔꯛꯂꯕꯗ ꯂꯨꯍꯣꯡꯕꯗꯨ ꯍꯧꯔꯝꯃꯤ꯫ ꯂꯣꯏꯔꯗꯨꯅ ꯂꯩꯃ ꯑꯣꯏꯔꯤꯕꯤ ꯆꯪꯈꯣꯟꯕꯤꯕꯨ ꯂꯩꯀꯥꯏꯒꯤ ꯃꯃꯥꯕꯣꯛ, ꯃꯗꯣꯝꯆꯥ, ꯃꯅꯦꯁꯤꯡ, ꯃꯈꯨꯔꯥꯁꯤꯡ, ꯃꯇꯣꯟꯁꯤꯡ ꯑꯃꯗꯤ ꯃꯇꯥꯁꯤꯡꯅ ꯅꯨꯄꯥ ꯃꯌꯨꯝꯗ ꯊꯤꯟꯕꯤꯔꯛꯂꯝꯃꯤ꯫ ꯑꯁꯨꯝꯅ ꯂꯨꯍꯣꯡꯕꯒꯤ ꯅꯨꯃꯤꯗꯥꯡꯅꯤ꯫ ꯆꯪꯈꯣꯟꯕꯤ ꯆꯥꯛꯈꯨꯝꯗ ꯆꯥꯛ ꯆꯥꯅꯕ ꯍꯥꯏꯅ ꯁꯥꯒꯩꯒꯤ ꯂꯩꯁꯥꯕꯤ ꯑꯃꯅ ꯄꯨꯗꯨꯅ ꯆꯪꯂꯛꯂꯝꯃꯤ꯫ ꯂꯩꯃ ꯄꯩꯊꯣꯛꯇꯨꯅ, "ꯑꯣꯟꯊꯣꯛꯅ ꯄꯥꯝꯖꯈꯤꯗ꯭ꯔꯕ ꯍꯥꯏꯗꯣ ꯑꯣꯏꯔꯦ ꯇꯧꯔꯤꯁꯦ꯫" ꯊꯕꯛ ꯏꯪꯈꯥꯡ ꯃꯇꯦꯡ ꯇꯧꯕꯒꯤ ꯂꯩꯔꯝꯕꯤ ꯂꯩꯁꯥꯕꯤ ꯈꯔꯅ ꯑꯁꯨꯝꯅ ꯍꯥꯏꯔꯛꯂꯝꯃꯤ, "ꯑꯁ, ꯏꯅꯝꯃꯒꯤ ꯃꯁꯛꯁꯤꯗꯤ ꯑꯣꯟꯊꯣꯛꯅ ꯐꯖꯈ꯭ꯔꯦꯗ, ꯀꯩ ꯈꯨꯐꯖꯅꯣ ꯁꯤꯗꯤ!" ꯂꯩꯁꯥꯕꯤ ꯑꯃꯅ ꯑꯃꯨꯛ, "ꯑꯍꯣꯏꯕ, ꯑꯋꯥꯠ ꯑꯄꯥ ꯑꯃꯠꯇ ꯂꯩꯇꯦ, ꯌꯥꯝ ꯐꯖꯩ ꯏꯅꯝꯃꯁꯦ꯫ ꯇꯥ ꯇꯥꯡꯕꯒꯤ ꯃꯁꯛꯀ ꯑꯣꯟꯊꯣꯛꯅ ꯆꯥꯟꯅꯈꯤꯗ꯭ꯔꯦ ꯍꯥꯏ ꯋꯥꯅꯤ꯫ ꯏꯅꯝꯃꯅ ꯌꯥꯝ ꯍꯦꯜꯂꯦ ꯐꯖꯕꯁꯦ꯫" ꯂꯩꯃꯅ, "ꯏꯁ, ꯑꯩꯒꯤ ꯏꯆꯥꯕꯨ ꯊꯤꯒꯦ ꯍꯥꯏꯗꯨꯅꯤꯅꯦ ꯃꯣꯏꯅ ꯍꯥꯏꯅꯔꯤꯕ ꯋꯥꯇꯥꯁꯤꯗꯤ꯫ ꯂꯩꯁꯥꯕꯤꯁꯤꯡ, ꯌꯥꯔꯦ, ꯌꯥꯔꯦ, ꯅꯣꯏꯁꯨ ꯅꯌꯨꯝ ꯅꯌꯨꯝꯗ ꯍꯟꯅꯈ꯭ꯔꯣ꯫ ꯁ꯭ꯋꯥꯏꯗꯅꯦ ꯂꯥꯡꯗꯅ ꯂꯩꯔꯅꯨ꯫ ꯀꯔꯤ ꯊꯣꯛꯑꯦ ꯍꯥꯏꯗꯅ ꯋꯥꯆꯣꯏ ꯉꯥꯡꯂꯤꯕꯅꯣ ꯈꯪꯗꯦꯅꯦ꯫" ꯆꯪꯈꯣꯟꯕꯤ ꯃꯅꯦꯝꯒꯤ ꯋꯥꯐꯝ ꯑꯗꯨꯗ ꯉꯛꯅ ꯃꯅꯦꯝꯗ ꯌꯦꯡꯗꯨꯅ ꯑꯁꯨꯝꯅ ꯈꯟꯖꯩ, "ꯑꯦ, ꯀꯩꯅꯣ ꯑꯩꯒꯤ ꯏꯅꯦꯝ ꯏꯕꯦꯝꯃꯒꯤ ꯈꯣꯟꯗꯥꯁꯤꯗꯤ?" ꯂꯩꯁꯥꯕꯤ ꯑꯃꯅ, ꯀꯩꯅꯣꯗ ꯏꯟꯗꯣꯝꯆꯥ, ꯍꯦꯛꯇ ꯇꯥꯜꯂꯤꯁꯤꯕꯨ ꯀꯩꯒꯤꯅꯣ?" "ꯍꯩꯃꯥ, ꯇꯥꯟꯕ ꯅꯠꯇꯦꯅꯦ, ꯁꯨꯝ ꯍꯥꯏꯕꯅꯦ꯫ ꯊꯕꯛ ꯂꯣꯏꯔꯕꯅꯤꯅ ꯅꯌꯨꯝ ꯅꯌꯨꯝꯗ ꯍꯟꯈ꯭ꯔꯣ ꯍꯥꯏꯕꯅꯤꯅꯦ꯫" ꯂꯩꯁꯥꯕꯤꯁꯤꯡ ꯑꯗꯨꯁꯨ ꯐꯨꯛ ꯍꯧꯒꯠꯇꯨꯅ ꯂꯩꯁꯥꯕꯤ ꯑꯃꯅ ꯍꯥꯏꯔꯛꯏ, "ꯏꯇꯥ ꯃꯌꯥꯝ, ꯆꯠꯂꯁꯤ ꯂꯥꯎ꯫" ꯂꯩꯁꯥꯕꯤ ꯑꯃꯅ, "ꯑꯩꯅ ꯉꯁꯥꯏꯅ ꯍꯥꯏꯗ꯭ꯔꯣ, ꯃꯣꯏꯒꯤ ꯊꯕꯛ ꯃꯇꯦꯡ ꯇꯧꯕ ꯆꯠꯂꯣꯏꯁꯤ ꯍꯥꯏꯗꯅ, ꯈꯣꯟꯗꯥ ꯌꯥꯝ ꯍꯥꯎꯇꯕꯅꯦꯅ꯫" ꯑꯁꯤ ꯍꯥꯏꯅ ꯂꯩꯁꯥꯕꯤꯁꯤꯡ ꯑꯗꯨ ꯆꯠꯈꯤ꯫ ꯃꯈꯣꯏꯅ ꯆꯠꯈ꯭ꯔꯕꯗ ꯂꯩꯃꯅ, "ꯑꯩ ꯆꯥꯛ ꯑꯃꯠꯇ ꯆꯥꯅꯤꯡꯗ꯭ꯔꯦ, ꯑꯩꯗꯅꯦ ꯇꯨꯝꯕ ꯆꯪꯖꯈ꯭ꯔꯒꯦ꯫" ꯑꯁꯤ ꯍꯥꯏꯅ ꯂꯩꯃ ꯐꯦꯠ ꯂꯥꯎꯗꯨꯅ ꯃꯥꯒꯤ ꯀꯥꯗ ꯆꯪꯈꯤ꯫ ꯆꯪꯈꯣꯟꯕꯤ ꯃꯅꯦꯝꯒꯤ ꯃꯇꯧ ꯑꯗꯨ ꯅꯨꯡꯉꯥꯏꯖꯔꯝꯗꯦ꯫ ꯑꯁꯨꯝꯅ ꯃꯥꯁꯨ ꯑꯇꯥꯡꯕꯅ ꯆꯥꯔꯝꯕꯒꯤ ꯆꯥꯛ ꯄꯨꯈꯝ ꯑꯗꯨꯗ ꯃꯥꯁꯨ ꯈꯔ ꯆꯥꯗꯨꯅ ꯊꯕꯛ ꯏꯪꯈꯥꯡ ꯂꯣꯏꯁꯤꯜꯂꯝꯃꯤ꯫ ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯊꯪꯒꯤ ꯅꯨꯃꯤꯠꯅꯤ꯫ ꯆꯪꯈꯣꯟꯕꯤ ꯑꯌꯨꯛ ꯉꯟꯇꯥꯅ ꯍꯧꯒꯠꯇꯨꯅ ꯏꯔꯨ ꯃꯥꯏꯊꯖꯔꯕ ꯇꯨꯡꯗ ꯀꯣꯔꯧꯍꯟꯕ ꯏꯄꯥ ꯃꯥꯕꯨ ꯅꯨꯡꯁꯤꯔꯕ ꯍꯩ ꯂꯩ ꯀꯌꯥ ꯑꯃ ꯃꯩ ꯃꯤꯡꯒ꯭ꯔꯨꯞ ꯀꯠꯇꯨꯅ ꯏꯃꯨꯡ ꯑꯗꯨꯒꯤ ꯑꯐꯕ ꯃꯪꯒꯣꯜ ꯅꯤꯖꯔꯤ꯫ ꯂꯣꯏꯔꯗꯨꯅ ꯆꯥꯛꯈꯨꯝꯗ ꯆꯪꯈꯤꯔꯝꯃꯤ꯫ ꯆꯥꯎꯕꯅ ꯇꯨꯝꯕ ꯍꯧꯒꯠꯂꯛꯄꯗ ꯁꯨꯃꯥꯡꯗ ꯂꯥꯏ ꯊꯥꯎꯃꯩ ꯊꯥꯟꯕꯗꯨ ꯎꯕꯗ ꯑꯁꯨꯝꯅ ꯈꯟꯖꯩ, "ꯏ, ꯉꯁꯤꯗꯤ ꯑꯩꯈꯣꯏꯒꯤ ꯁꯨꯃꯥꯡꯁꯤ ꯂꯥꯏ ꯊꯥꯎꯃꯩꯒ ꯊꯥꯜꯂꯝꯃꯤꯅꯦ꯫ ꯀꯨꯏꯔꯕꯅꯤꯗ ꯑꯁꯨꯝꯅ ꯇꯨꯝꯕ ꯍꯧꯒꯠꯂꯛꯄꯗ ꯂꯥꯏ ꯊꯥꯎꯃꯩꯒ ꯊꯥꯟꯕ ꯎꯈꯤꯗꯕ꯫ ꯑꯩꯒꯤ ꯉꯔꯥꯡ ꯂꯨꯍꯣꯡꯂꯛꯄ ꯏꯃꯧꯁꯦ ꯊꯕꯛꯇꯤ ꯐꯗꯧꯔꯤ꯫" ꯇꯥꯟꯖꯥꯗꯨꯗ ꯂꯩꯃ ꯊꯣꯛꯂꯛꯂꯒ, "ꯑꯣ, ꯀꯔꯤꯅꯣ ꯁ꯭ꯋꯥꯏꯗ ꯅꯣꯛꯐꯦꯠ ꯅꯣꯛꯐꯦꯠꯀ ꯇꯧꯔꯒ ꯂꯦꯞꯂꯝꯂꯤꯕꯁꯤꯕꯣ?" "ꯏꯃꯧ ꯂꯥꯛꯄꯒꯤ ꯍꯔꯥꯎꯔꯤꯕꯅꯤꯅꯦ꯫" "ꯍꯔꯥꯎꯅꯤ ꯃꯣꯏ ꯃꯄꯥꯗꯤ꯫ ꯑꯩꯗꯤꯅꯦ ꯄꯥꯝꯖꯗꯦ ꯅꯣꯏꯒꯤ ꯅꯃꯧ ꯂꯥꯏꯔꯕꯤ ꯑꯁꯤ꯫" "ꯍꯩ ꯃꯃꯥ, ꯇꯥꯅꯤꯡꯗꯦꯀꯣ ꯅꯪ꯫ ꯂꯥꯏꯔꯕꯤ ꯑꯣꯏꯔꯕꯁꯨ ꯏꯃꯧꯁꯦ ꯌꯨꯝ ꯀꯣꯏꯒꯗꯕꯤ ꯅꯨꯄꯤꯅꯤ꯫ ꯍꯧꯖꯤꯛꯀꯤ ꯃꯇꯝꯗ ꯏꯃꯧ ꯆꯪꯈꯣꯟꯕꯤꯒꯨꯝꯕꯗꯤ ꯑꯇꯥꯡꯕꯅꯤ꯫" "ꯌꯥꯝ ꯊꯥꯒꯠꯄꯤꯔꯦꯗ꯫" "ꯍꯩ, ꯊꯥꯒꯠꯇ꯭ꯔꯕꯗꯤ ꯀꯔꯤꯅꯣꯅꯦ ꯃꯃꯥ?" ꯑꯁꯤ ꯍꯥꯏꯅ ꯆꯥꯎꯕ ꯅꯣꯛꯇꯨꯅ ꯏꯃꯨꯡꯗ ꯆꯪꯈꯤ꯫ ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ ꯍꯧꯖꯤꯟꯈꯤꯕꯅ ꯆꯪꯈꯣꯟꯕꯤ ꯑꯃꯗꯤ ꯑꯇꯥꯡꯕ ꯂꯨꯍꯣꯡꯕ ꯊꯥ 2ꯃꯨꯛ ꯐꯥꯔꯛꯂꯝꯃꯤ꯫ ꯑꯗꯨꯕꯨ ꯑꯇꯥꯡꯕꯗꯤ ꯊꯕꯛ ꯁꯨꯗꯨꯅ ꯁꯦꯟ ꯇꯥꯟꯕꯒꯤ ꯋꯥꯈꯜ ꯀꯌꯥ ꯂꯩꯕ ꯎꯔꯝꯗꯦ꯫ ꯆꯪꯈꯣꯟꯕꯤ ꯆꯥꯛ ꯊꯣꯡꯅ ꯊꯣꯡꯅ ꯃꯗꯣꯝ ꯋꯥꯈꯜ ꯇꯧꯖꯔꯤ꯫ "ꯀꯔꯤꯅꯣ, ꯑꯩꯒꯤ ꯏꯄꯨꯔꯣꯏꯕꯁꯤꯅ ꯊꯕꯛ ꯑꯃ ꯏꯪꯈꯥꯡ ꯑꯃ ꯁꯨꯕꯒꯤ ꯋꯥꯈꯜꯁꯨ ꯂꯩꯇꯦ꯫ ꯅꯣꯡꯃꯇꯁꯨ ꯃꯆꯥꯁꯦ ꯂꯨꯅ ꯅꯥꯟꯅ ꯂꯩꯅꯤꯁꯨ ꯈꯪꯗꯦ꯫ ꯃꯁꯤꯕꯨ ꯀꯔꯝꯕ ꯃꯤꯅꯣ? ꯐꯔꯦ, ꯉꯁꯤꯗꯤ ꯊꯕꯛ ꯁꯨꯕ ꯆꯠꯂꯣ ꯍꯥꯏꯅ ꯋꯥ ꯍꯧꯗꯣꯛꯂꯒꯦ꯫" ꯑꯁꯨꯝꯅ ꯅꯨꯃꯤꯗꯥꯡ ꯇꯨꯝꯂꯝꯗꯥꯏꯅꯤ ꯆꯪꯈꯣꯟꯕꯤ ꯇꯞꯅ ꯃꯄꯨꯔꯣꯏꯕꯗ ꯋꯥ ꯍꯧꯗꯣꯔꯛꯂꯝꯃꯤ꯫ ꯇꯥꯕꯤꯔꯤꯕ꯭ꯔꯣ? ꯍꯥ? ꯇꯥꯖꯔꯤ꯫ ꯑꯩꯈꯣꯏ ꯑꯅꯤ ꯂꯨꯍꯣꯡꯕꯁꯨ ꯀꯨꯏꯔꯛꯂꯦ꯫ ꯑꯗꯣ ꯃꯈꯣꯏ ꯇꯥꯗꯗꯤ ꯊꯕꯛ ꯁꯨꯗꯨꯅ ꯁꯦꯜ ꯇꯥꯟꯕꯒꯤ ꯋꯥꯈꯜꯁꯨ ꯂꯩꯇꯦ꯫ ꯊꯕꯛ ꯁꯨꯕ ꯆꯠꯇꯨꯅ ꯁꯦꯜ ꯇꯥꯟꯅꯕ ꯇꯧꯁꯤ꯫ ꯊꯕꯛꯂꯣ? ꯁꯨꯗ꯭ꯔꯁꯨ ꯌꯥꯏꯍꯦ꯫ ꯑꯩꯈꯣꯏꯒꯤ ꯁꯦꯜ ꯃꯌꯥꯝ ꯂꯩ, ꯑꯗꯨꯅ ꯑꯗꯨꯝ ꯁꯤꯗ꯭ꯔꯤꯐꯥꯎ ꯆꯥꯕ ꯀꯣꯟꯅꯅꯤ꯫ ꯁꯦꯜ ꯌꯥꯝ ꯂꯩ ꯍꯥꯏꯗꯨꯅꯕꯨ ꯊꯕꯛ ꯑꯝꯇ ꯁꯨꯗꯅ ꯂꯩꯔꯕꯗꯤ ꯀꯃꯥꯏꯅ ꯇꯧꯅꯤ? ꯁꯦꯜ ꯍꯥꯏꯕꯁꯤꯗꯤ ꯅꯣꯡꯃꯗꯤ ꯂꯣꯏꯕ ꯅꯥꯏꯔꯛꯀꯅꯤ꯫ ꯑꯗꯨꯅ ꯇꯨꯡꯒꯤ ꯈꯜꯂꯒ ꯊꯕꯛ ꯁꯨꯕ ꯆꯠꯇꯨꯅ ꯁꯦꯜ ꯇꯥꯟꯁꯤꯟꯁꯤ꯫ ꯇꯨꯡꯒꯤꯁꯨ ꯈꯔ ꯈꯟꯁꯤ, ꯀꯩꯗꯧꯕꯒꯦ? ꯇꯨꯡꯒꯤ ꯋꯥꯕꯨ ꯊꯣꯛꯑ ꯊꯣꯛꯄ ꯑꯃ ꯑꯗꯨꯝ ꯂꯥꯛꯆꯁꯅꯤ꯫ ꯍꯧꯖꯤꯛ ꯍꯤꯡꯂꯤꯉꯩ ꯃꯇꯝꯁꯤꯗꯤꯅꯦ, ꯅꯨꯡꯉꯥꯏꯅ ꯐꯝꯖꯥ ꯆꯥꯔꯒ ꯍꯤꯡꯒꯗꯧꯅꯤ꯫ ꯍꯌꯦꯡꯋꯥꯏ ꯇꯨꯡꯒꯤꯗꯨꯅꯅꯦ, ꯃꯣꯏ ꯃꯣꯏ ꯊꯣꯛꯄ ꯑꯩꯈꯣꯏꯅꯤꯅ ꯈꯟꯖꯤꯟꯕꯒꯤ ꯃꯊꯧ ꯇꯥꯗꯦ꯫ ꯑꯗꯨꯝꯅ ꯈꯜꯂꯕꯗꯤ ꯌꯥꯔꯣꯏ꯫ ꯑꯩꯈꯣꯏꯅ ꯍꯤꯡꯂꯤꯉꯩ, ꯄꯥꯡꯒꯜ ꯀꯜꯂꯤꯉꯩ, ꯇꯥꯟꯁꯤꯟꯕ ꯌꯥꯕ ꯁꯦꯜ ꯇꯥꯟꯁꯤꯟꯗꯨꯅ ꯏꯆꯥ ꯏꯁꯨꯒꯤ ꯋꯥꯠꯇꯅꯕ ꯊꯝꯕꯤꯔꯝꯒꯗꯕꯅꯤ꯫ ꯑꯁꯤ ꯍꯥꯏꯅ ꯆꯪꯈꯣꯟꯕꯤꯅ ꯑꯇꯥꯡꯕꯗ ꯊꯕꯛ ꯁꯨꯕ ꯆꯠꯅꯕ ꯍꯥꯏꯅ ꯊꯦꯝꯅꯧꯗꯨꯅ ꯍꯥꯏꯔꯤ꯫ ꯑꯇꯥꯡꯕꯁꯨ ꯃꯥꯒꯤ ꯅꯨꯡꯁꯤꯕꯤ ꯂꯣꯏꯅꯕꯤꯅ ꯑꯗꯨꯝ ꯍꯦꯛ ꯍꯥꯏꯔꯛꯂꯕꯗ ꯌꯥꯗꯕ ꯉꯝꯗ꯭ꯔꯗꯨꯅ ꯃꯥꯁꯨ ꯊꯕꯛ ꯁꯨꯕ ꯆꯠꯂꯒꯦ ꯍꯥꯏꯔꯝꯃꯤ꯫ ꯑꯁꯨꯝꯅ ꯃꯊꯪꯒꯤ ꯅꯨꯃꯤꯠꯅꯤ, ꯑꯌꯨꯛꯀꯤ ꯃꯇꯝꯅꯤ꯫ ꯂꯩꯃ ꯑꯃꯗꯤ ꯆꯥꯎꯕ ꯁꯨꯃꯥꯡꯗ ꯅꯨꯡꯁꯥ ꯌꯥꯏꯗꯨꯅ ꯐꯝꯂꯤ꯫ ꯂꯩꯃ ꯃꯥꯒꯤ ꯃꯄꯨꯔꯣꯏꯕꯗ ꯏꯁꯧ ꯂꯥꯡꯂꯤ꯫ ꯇꯥꯟꯖꯥꯗꯨꯗ ꯆꯪꯈꯣꯟꯕꯤ ꯊꯣꯛꯂꯛꯇꯨꯅ, "ꯏꯃꯥ, ꯉꯁꯤꯗꯤ ꯀꯔꯤ ꯏꯟꯁꯥꯡ ꯊꯣꯡꯉꯨꯒꯦ?" "ꯍꯩ, ꯑꯩ ꯆꯥꯛ ꯑꯝꯇ ꯆꯥꯅꯤꯡꯗꯦ꯫ ꯑꯩꯉꯣꯟꯗꯒꯅꯦ ꯑꯃꯠꯇ ꯍꯪꯂꯛꯀꯅꯨ꯫" "ꯑꯩ, ꯃꯃꯥ, ꯅꯪꯀꯣ, ꯅꯪ꯫" "ꯀꯩꯅꯣ, ꯅꯪꯀꯣ, ꯅꯪ ꯀꯥꯏꯗꯤ? ꯑꯩꯒꯤ ꯆꯥꯛ ꯍꯥꯞꯂꯨꯅꯨ, ꯑꯩ ꯆꯥꯛ ꯑꯝꯇ ꯆꯥꯔꯣꯏꯀꯣ꯫ ꯌꯨꯝꯁꯤꯗ ꯑꯩ ꯂꯩꯅꯤꯡꯗ꯭ꯔꯦ, ꯃꯁꯛꯁꯤꯡꯁꯦ ꯎꯅꯤ ꯈꯟꯕꯗ꯫" ꯑꯁꯤ ꯍꯥꯏꯅ ꯐꯨꯛ ꯍꯧꯒꯠꯇꯨꯅ ꯆꯠꯈ꯭ꯔꯦ ꯆꯪꯈꯣꯟꯕꯤ꯫ ꯃꯅꯦꯝꯒꯤ ꯃꯇꯧ ꯑꯗꯨꯗ ꯅꯨꯡꯉꯥꯏꯖꯔꯝꯗꯦ꯫ ꯃꯥꯁꯨ ꯈꯪꯏ, ꯃꯅꯦꯝꯅ ꯃꯥꯕꯨ ꯃꯃꯧ ꯑꯣꯏꯕ ꯄꯥꯝꯗꯦ ꯍꯥꯏꯕꯁꯤ꯫ ꯆꯥꯎꯕꯅ, "ꯏꯃꯧ ꯏꯕꯦꯝꯃ, ꯅꯪ ꯀꯔꯤꯁꯨ ꯈꯜꯂꯨꯅꯨ꯫ ꯅꯅꯦꯝꯁꯦ ꯃꯥꯒꯤ ꯍꯧꯅꯕꯤꯅꯤ꯫" "ꯍꯣꯏ ꯄꯥꯕ, ꯑꯩ ꯀꯩꯁꯨ ꯈꯟꯗꯦꯗ꯫ ꯑꯗꯨ ꯄꯥꯕ, ꯀꯔꯤ ꯏꯟꯁꯥꯡ ꯊꯣꯡꯖꯧꯒꯦ? ꯄꯥꯕꯕꯨ ꯀꯔꯤ ꯏꯟꯁꯥꯡ ꯆꯥꯅꯤꯡꯕꯒꯦ?" "ꯍꯪꯒꯥꯝꯗꯣ ꯍꯦꯛꯇ ꯊꯣꯡꯖꯤꯜꯂꯨ ꯏꯃꯧꯁꯤꯗꯤ꯫ ꯑꯩꯗꯤ ꯁꯤꯃ ꯆꯥꯅꯤꯡꯉꯦ ꯍꯥꯏꯕ ꯂꯩꯇꯦ, ꯑꯃ ꯍꯦꯛꯇ ꯌꯥꯏ꯫ ꯑꯗꯨꯒꯅꯦ ꯏꯃꯧ ꯏꯕꯦꯝꯃ, ꯅꯅꯦꯝꯅ ꯆꯥꯛ ꯆꯥꯔꯣꯏ, ꯃꯥꯒꯤ ꯁꯔꯨꯛ ꯍꯥꯞꯄꯨꯅꯨ ꯍꯥꯏꯔꯤꯕꯗꯣ ꯃꯋꯥ ꯂꯧꯔꯨꯅꯨ꯫ ꯍꯣꯔꯦꯟ ꯆꯥꯛ ꯂꯣꯏꯔꯕ ꯀꯥꯟꯗ ꯆꯥꯔꯒꯦ ꯍꯥꯏꯗꯅ ꯍꯦꯛꯇ ꯆꯪꯂꯛꯀꯗꯧꯔꯤꯕꯅꯤ꯫" "ꯍꯣꯏ ꯕꯥꯕꯥ꯫" ꯑꯁꯨꯝꯅ ꯆꯪꯈꯣꯟꯕꯤ ꯆꯥꯛ ꯊꯣꯡꯂꯤ, ꯂꯣꯏꯔꯗꯨꯅ ꯆꯥꯛ ꯑꯗꯨ ꯊꯤꯔꯤ꯫ ꯇꯥꯟꯖꯥꯗꯨ ꯂꯩꯃꯗꯨ ꯆꯥꯛꯈꯨꯝꯗ ꯆꯪꯂꯛꯇꯨꯅ, "ꯍꯩ, ꯆꯥꯛꯇꯣ ꯁꯠ ꯁꯠ ꯊꯤꯔꯣ, ꯑꯩ ꯆꯥꯛ ꯂꯥꯝꯃꯕꯅꯤ꯫" ꯆꯪꯈꯣꯟꯕꯤ ꯃꯣꯃꯣꯟ ꯅꯣꯛꯇꯨꯅ ꯃꯗꯣꯝ ꯑꯁꯨꯝꯅ ꯈꯟꯖꯩ, "ꯕꯥꯕꯥꯅ ꯍꯥꯏꯕꯗꯣ ꯆꯨꯝꯂꯦꯗꯅ꯫ ꯑꯍꯣꯏ ꯏꯃꯥ, ꯅꯃꯧ ꯊꯤꯖꯔꯛꯂꯒꯦ꯫" ꯑꯁꯤ ꯍꯥꯏꯅ ꯆꯪꯈꯣꯟꯕꯤ ꯆꯥꯛ ꯑꯗꯨ ꯁꯠ ꯁꯠ ꯊꯤꯔꯒ ꯃꯄꯨꯔꯣꯏꯕ, ꯃꯅꯦꯝ ꯑꯃꯗꯤ ꯃꯀꯨꯕꯣꯛꯀꯤ ꯆꯥꯛ ꯁꯔꯨꯛ ꯑꯗꯨ ꯄꯤꯔꯝꯃꯤ꯫ ꯂꯩꯃ ꯏꯟꯁꯥꯡ ꯌꯥꯎꯕ ꯇꯦꯡꯀꯣꯠ ꯑꯗꯨ ꯇꯥꯞ ꯄꯥꯏꯈꯠꯂꯒ, "ꯏ, ꯏꯟꯁꯥꯡꯁꯤꯗꯤ ꯍꯪꯒꯥꯝꯁꯤꯈꯛ ꯊꯣꯡꯂꯤꯕꯁꯤ ꯀꯔꯤꯒꯤꯅꯣ? ꯑꯇꯣꯞꯄ ꯉꯥ ꯑꯇꯥꯎꯕꯔꯥ ꯀꯥꯡꯉꯧꯔꯥ ꯀꯔꯤꯅꯣꯃ ꯌꯥꯎꯕꯁꯨ ꯅꯠꯇꯦ꯫ ꯏꯟꯁꯥꯡꯁꯨ ꯃꯊꯦꯜ ꯃꯊꯦꯜ ꯊꯣꯡꯗꯦ꯫ ꯁꯤꯕꯨ ꯀꯔꯝ ꯍꯥꯏꯅ ꯆꯥꯗꯧꯔꯤꯒꯦ, ꯍꯥ?" "ꯏꯃꯥ, ꯌꯣꯡꯆꯥꯛ ꯁꯤꯡꯖꯨ ꯑꯃ ꯌꯥꯎꯕꯁꯤꯗ ꯑꯇꯣꯞꯄ ꯃꯊꯦꯜ ꯇꯧꯔꯨꯗ꯭ꯔꯦ꯫ ꯌꯥꯅꯤ, ꯅꯃꯧ ꯉꯥ ꯂꯧꯖꯔꯛꯀꯦ꯫" "ꯂꯥꯏꯔꯕ ꯏꯃꯨꯡꯗꯒꯤ ꯂꯥꯛꯄꯅꯤꯅꯅꯦ, ꯏꯟꯁꯥꯡꯒꯁꯦ ꯄꯪꯆꯥꯗ ꯆꯥꯔꯛꯂꯝꯃꯤ꯫ ꯑꯗꯨꯅꯅꯦ ꯃꯥꯅ ꯍꯪꯒꯥꯝꯈꯛ ꯊꯣꯡꯉꯤꯁꯤ꯫ ꯑꯩꯈꯣꯏꯗꯤ ꯏꯟꯁꯥꯡ ꯃꯊꯦꯜ ꯃꯊꯦꯜ ꯅꯠꯇ꯭ꯔꯕꯗꯤ ꯆꯥꯗꯦ꯫" "ꯍꯩ, ꯃꯃꯥ, ꯅꯪ ꯆꯥꯛꯁꯦ ꯇꯨꯃꯤꯟꯅ ꯆꯥꯎꯀꯣ꯫ ꯅꯃꯧ ꯅꯨꯄꯤꯅ ꯉꯥ ꯂꯧꯔꯛꯂꯒꯦ ꯍꯥꯏꯔꯤꯕꯁꯦ, ꯑꯁꯤꯒ ꯇꯧꯔꯒ ꯆꯥꯔꯣ꯫ ꯋꯥ ꯃꯈꯥ ꯌꯥꯝ ꯇꯥꯔꯛꯂꯕꯗꯤꯅꯦ, ꯅꯪ ꯆꯥꯕ ꯐꯪꯖꯔꯣꯏꯀꯣ꯫" ꯑꯁꯨꯝꯅ ꯍꯦꯛ ꯃꯄꯨꯔꯣꯏꯕꯅ ꯍꯥꯏꯔꯛꯂꯕꯗ ꯂꯩꯃꯗꯨ ꯇꯨꯃꯤꯟꯅ ꯂꯩꯈꯤ꯫ ꯑꯁꯨꯝꯅ ꯃꯈꯣꯏꯁꯤꯡ ꯑꯗꯨ ꯆꯥꯛ ꯆꯥꯔꯤ ꯑꯇꯥꯡꯕ ꯃꯃꯥ ꯃꯄꯥꯗ ꯑꯁꯨꯝꯅ ꯋꯥ ꯍꯧꯗꯣꯔꯛꯂꯝꯃꯤ꯫ "ꯏꯃꯥ, ꯕꯥꯕꯥ, ꯑꯩ ꯍꯌꯦꯡꯗꯒꯤ ꯊꯕꯛ ꯁꯨꯕ ꯆꯠꯂꯅꯤ꯫ ꯅꯃꯧ ꯅꯨꯄꯤꯅ ꯊꯕꯛ ꯁꯨꯗꯨꯅ ꯁꯦꯜ ꯇꯥꯜꯂꯣꯏ꯫ ꯑꯗꯨꯅ ꯑꯩ ꯊꯕꯛ ꯀꯟꯅ ꯁꯨꯗꯨꯅ ꯁꯦꯜ ꯇꯥꯜꯂꯅꯤ꯫" "ꯏ! ꯀꯔꯤꯒꯤ ꯊꯕꯛ ꯁꯨꯕ ꯆꯠꯇꯧꯔꯤꯕ ꯅꯪꯗꯤ? ꯍꯩ, ꯊꯕꯛ ꯁꯨꯗ꯭ꯔꯁꯨ ꯌꯥꯏ꯫ ꯏꯆꯥꯒꯤ ꯂꯟ ꯊꯨꯝ, ꯁꯅꯥ ꯂꯨꯄꯥ ꯃꯌꯥꯝ ꯑꯃ ꯄꯩꯗꯨꯅ ꯂꯩꯔꯤꯕꯁꯤꯗꯤ꯫ ꯍꯩ, ꯍꯩꯄꯥ ꯁꯥꯕꯤ, ꯅꯪꯅ ꯑꯩꯒꯤ ꯅꯥꯏꯇꯣꯝ ꯄꯣꯛꯆꯕ ꯏꯆꯥ ꯅꯨꯄꯥꯁꯦ ꯊꯕꯛ ꯁꯨꯕ ꯆꯠꯍꯟꯗꯣꯏ ꯂꯥꯛꯅꯔꯤꯕꯁꯤ ꯀꯔꯤꯒꯤꯅꯣ, ꯍꯥ?" "ꯃꯃꯥ ꯁꯥꯕꯤ, ꯅꯪ ꯑꯃꯨꯛꯇ ꯇꯨꯃꯤꯟ ꯂꯩꯌꯨ꯫ ꯈꯨꯖꯥ ꯏꯁꯤꯟ ꯊꯥꯔꯛꯇꯅꯅꯦ, ꯅꯪ ꯅꯃꯥꯏꯗꯨ ꯄꯨꯡꯀꯥꯏ ꯀꯥꯏꯅꯤꯗꯣ ꯉꯁꯤ꯫ ꯏꯄꯥꯒꯤ ꯑꯇꯥꯡꯕ, ꯅꯪꯅ ꯊꯕꯛ ꯁꯨꯕ ꯆꯠꯀꯦ ꯍꯥꯏꯔꯕꯗꯤ ꯏꯄꯥꯒꯤ ꯊꯕꯛ ꯃꯐꯝꯗꯨꯗ ꯁꯤꯟꯃꯤꯁꯤꯡꯗꯣ ꯄꯥꯟꯅꯕꯒꯤ ꯊꯕꯛ ꯑꯣꯏꯅ ꯇꯧꯔꯣꯗꯅ꯫" ꯃꯄꯥꯒꯤ ꯋꯥꯐꯝ ꯑꯗꯨꯗ ꯑꯇꯥꯡꯕ ꯃꯥꯒꯤ ꯅꯨꯄꯤꯗ ꯌꯦꯡꯗꯨꯅ, "ꯇꯥꯔꯤꯕꯣ? ꯄꯥꯕꯅ ꯍꯥꯏꯔꯤꯁꯦ ꯀꯩ ꯈꯜꯂꯤꯒꯦ ꯅꯪꯕꯣ? ꯑꯁꯤꯅ ꯐꯒꯗ꯭ꯔꯣ? ꯅꯪꯒꯤ ꯑꯄꯥꯝꯕꯗꯣ ꯍꯥꯏꯔꯣ꯫ ꯄꯥꯕꯗ ꯍꯥꯏꯔꯣꯕ, ꯅꯪꯅ ꯑꯄꯥꯝꯕꯗꯨꯅꯤ ꯑꯩꯅ ꯇꯧꯗꯣꯏꯁꯦ꯫" "ꯑꯁ, ꯃꯁꯤ ꯅꯨꯄꯥꯁꯤꯗꯤꯕ, ꯑꯁꯨꯛ ꯌꯥꯝꯅ ꯄꯪꯂꯤꯕꯁꯤꯕꯨ ꯀꯩꯒꯤꯅꯣ ꯃꯁꯤꯕꯣ?" ꯑꯁꯨꯝꯅ ꯃꯗꯣꯝ ꯈꯟꯖꯩ ꯆꯥꯎꯕ ꯅꯣꯛꯂꯗꯨꯅ꯫ "ꯏꯃꯧ ꯏꯕꯦꯝꯃ, ꯀꯔꯤ ꯈꯜꯂꯤꯒꯦ? ꯍꯥꯏꯔꯨꯗꯅ ꯏꯃꯧꯒꯤ ꯑꯄꯥꯝꯕꯗꯣ꯫" ꯆꯪꯈꯣꯟꯕꯤ ꯃꯅꯦꯝꯗ ꯀꯤꯅ ꯌꯦꯡꯖꯩ, ꯑꯗꯨꯒ ꯃꯀꯨꯕꯣꯛꯇ ꯑꯣꯟꯁꯤꯟꯗꯨꯅ, "ꯕꯥꯕꯥ, ꯑꯇꯣꯞꯄ ꯃꯐꯝꯗ ꯊꯕꯛ ꯁꯨꯕ ꯑꯣꯏꯅ ꯆꯠꯆꯁꯅꯤꯗ꯫ ꯑꯥꯒꯤ ꯊꯕꯛ ꯃꯐꯝꯗꯨꯗꯤ ꯄꯥꯕꯅ ꯌꯦꯡꯁꯤꯟꯕꯒꯤ ꯌꯦꯡꯁꯤꯟꯕ, ꯄꯥꯕꯅ ꯑꯗꯨꯝ ꯌꯦꯡꯁꯤꯟꯕꯤꯔꯣ꯫ ꯍꯌꯦꯡꯋꯥꯏ ꯄꯥꯕꯅ ꯁꯣꯜꯂꯛꯂꯕ ꯀꯥꯟꯗ ꯃꯈꯣꯏ ꯇꯥꯗꯅ ꯃꯍꯨꯠ ꯁꯤꯟꯖꯔꯁꯅꯤ꯫ ꯍꯧꯖꯤꯛꯇꯤ ꯃꯈꯣꯏ ꯇꯥꯗꯁꯦ ꯊꯕꯛ ꯁꯨꯗꯨꯅ ꯁꯦꯜ ꯇꯥꯟꯕꯒꯤ ꯑꯋꯥꯕꯗꯣ ꯀꯃꯥꯏꯅ ꯇꯧꯏ ꯍꯥꯏꯕꯗꯣ ꯈꯪꯍꯜꯂꯒ ꯃꯁꯥꯗ ꯂꯩꯔꯤꯕ ꯑꯇꯟꯕꯒꯤ ꯂꯥꯏꯅꯥꯁꯦ ꯑꯃꯨꯛꯇ ꯀꯣꯛꯍꯟꯁꯤ ꯄꯥꯕ꯫" ꯆꯥꯎꯕ ꯃꯃꯧꯒꯤ ꯋꯥꯐꯝꯗꯨꯗ ꯃꯊꯃꯣꯏ ꯃꯅꯨꯡꯗ ꯃꯃꯧ ꯅꯨꯄꯤꯕꯨ ꯊꯥꯒꯠꯂꯤ꯫ ꯂꯩꯃꯅ, "ꯉꯛꯈ꯭ꯔꯦꯗꯀꯣ, ꯉꯛꯈ꯭ꯔꯦꯗꯀꯣ, ꯉꯛꯈ꯭ꯔꯦꯗꯀꯣ꯫ ꯉꯔꯥꯡꯗ ꯂꯥꯛꯄꯤ ꯃꯥꯅ ꯂꯣꯏꯅ ꯁꯨꯝꯈ꯭ꯔꯦ꯫ ꯍꯦ, ꯏꯃꯥꯒꯤ ꯑꯇꯥꯡꯕ, ꯅꯪ ꯊꯕꯛ ꯁꯨꯕ ꯆꯠꯄ ꯌꯥꯔꯣꯏ꯫ ꯑꯩꯅ ꯌꯥꯔꯣꯏ ꯍꯥꯏꯔꯤꯕꯁꯤꯅꯤꯀꯣ꯫" "ꯑꯩꯗꯤ ꯆꯠꯀꯅꯤ꯫ ꯏꯃꯥ, ꯃꯤ ꯑꯩꯈꯣꯏ ꯅꯨꯄꯤꯅ ꯍꯥꯏꯔꯤꯁꯦ ꯑꯐꯕ ꯋꯥꯅꯤ꯫ ꯏꯃꯥ, ꯅꯪꯗꯤ ꯅꯣꯡꯃꯇ ꯑꯐꯕ ꯋꯥꯁꯨ ꯍꯥꯏꯕꯤꯗꯦ꯫ ꯅꯤ, ꯑꯩꯒꯤ ꯅꯨꯄꯤꯗꯤ ꯑꯐꯕ ꯀꯥꯟꯅꯕ ꯋꯥ ꯉꯥꯛꯇꯅꯦ ꯍꯥꯏꯕꯤꯔꯤꯁꯦ ꯑꯩꯉꯣꯟꯗ꯫" "ꯑꯣ, ꯂꯣꯏꯔꯦꯗꯅ, ꯃꯁꯤꯒꯤ ꯉꯔꯥꯡꯇ ꯂꯥꯛꯄꯤꯁꯤꯅꯤ ꯏꯆꯥꯁꯦ꯫ ꯀꯔꯤ ꯃꯍꯩꯅꯣ ꯇꯧꯁꯤꯟꯕꯤꯔꯤꯕꯁꯤꯕꯨ ꯑꯩꯕꯣ?" "ꯑꯩ, ꯃꯃꯥ ꯁꯥꯕꯤ, ꯅꯪ ꯇꯨꯃꯤꯟ ꯂꯩꯌꯨ ꯍꯥꯏꯕꯅꯤꯅꯦ꯫" ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯊꯪꯒꯤ ꯅꯨꯃꯤꯠꯅꯤ꯫ ꯑꯇꯥꯡꯕꯗꯨ ꯃꯈꯣꯏ ꯈꯨꯜꯒꯤ ꯃꯈꯨꯔꯥ ꯃꯇꯣꯟ ꯈꯔꯒ ꯂꯣꯏꯅꯅ ꯊꯕꯛ ꯁꯨꯕ ꯆꯠꯈꯤꯔꯝꯃꯤ꯫ ꯆꯪꯈꯣꯟꯕꯤꯁꯨ ꯏꯪꯈꯣꯜꯗ ꯆꯪꯂꯛꯇꯨꯅ ꯏꯟꯁꯥꯡ ꯅꯥꯄꯤꯁꯤꯡ ꯑꯗꯨ ꯏꯁꯤꯡ ꯆꯥꯏꯔꯤ꯫ ꯇꯥꯟꯖꯥꯗꯨꯗ ꯃꯦꯝꯆꯥꯅ ꯁꯨꯃꯥꯡꯗ ꯐꯝꯗꯨꯅ ꯂꯪꯆꯥꯛ ꯆꯥꯛꯂꯤꯕꯗꯨ ꯎꯔꯝꯃꯤ꯫ ꯆꯪꯈꯣꯟꯕꯤ ꯅꯣꯛꯐꯦꯠ ꯇꯧꯅ, "ꯏꯃꯥꯕꯣꯛ, ꯆꯥꯛ ꯆꯥꯕꯤꯔꯕꯣ?" "ꯀꯅꯥꯅꯣ ꯑꯩ ꯀꯧꯔꯛꯏꯁꯤꯅ? ꯏ, ꯂꯩꯃꯍꯣꯏꯒꯤ ꯃꯧꯗꯨꯅꯤꯅꯦ꯫ ꯁꯤꯕꯨ ꯑꯩꯕꯨ ꯈꯨꯝꯒꯗ꯭ꯔꯣ? ꯍꯣꯏꯗ, ꯈꯨꯝꯃꯒꯦꯗ꯫ ꯃꯤꯅ ꯀꯧꯔꯛꯂꯒ ꯈꯨꯝꯗꯕ ꯍꯧꯅꯗꯦ꯫" ꯑꯁꯤ ꯈꯟꯅ ꯅꯣꯛꯂꯗꯨꯅ ꯃꯦꯝꯆꯥꯁꯨ ꯈꯨꯝꯂꯛꯂꯝꯃꯤ꯫ "ꯆꯥꯔꯦ, ꯆꯥꯔꯦ꯫ ꯅꯪꯗꯤ ꯆꯥꯔꯕ꯭ꯔꯣ?" "ꯑꯩꯁꯨ ꯆꯥꯔꯦ꯫ ꯏꯃꯥꯕꯣꯛꯄꯨ ꯐꯤ ꯁꯥꯕ꯭ꯔꯣ, ꯂꯪꯆꯥꯛ ꯆꯥꯛꯏꯗꯨꯕꯣ?" "ꯑꯩꯗꯤ ꯁꯥꯗꯤꯌꯦ, ꯅꯆꯦꯅ ꯁꯥꯕꯅꯤ꯫ ꯑꯗ ꯑꯩꯅ ꯁꯨꯝ ꯃꯇꯦꯡ ꯇꯧꯕꯤꯕ ꯑꯣꯏꯅꯅꯦ, ꯂꯪꯆꯥꯛ ꯆꯥꯛꯄꯤꯕꯅꯤꯗ꯫" "ꯑꯣ, ꯏꯆꯦꯗꯤ ꯎꯗꯦ, ꯂꯩꯇꯕ꯭ꯔꯣ?" "ꯑꯉꯥꯡ ꯁꯨꯝꯃꯤꯌꯦ ꯃꯥꯗꯤ꯫" ꯑꯁꯤ ꯍꯥꯏꯅ ꯋꯥꯔꯤ ꯇꯧꯔꯤꯉꯩ ꯀꯗꯣꯝꯗꯒꯤꯅꯣ ꯈꯪꯗꯦ, ꯂꯩꯃꯗꯨ ꯁꯠ ꯃꯃꯧ ꯅꯨꯄꯤꯒꯤ ꯃꯈꯨꯠ ꯑꯗꯨ ꯆꯤꯡꯗꯨꯅ ꯄꯨꯈꯤ꯫ ꯍꯩꯃꯥ, ꯂꯩꯃꯁꯤꯅ ꯀꯔꯤꯅꯣ ꯃꯃꯧ ꯅꯨꯄꯤꯁꯦ ꯆꯣꯔꯣ ꯆꯣꯔꯣ ꯂꯥꯛꯇꯅ ꯆꯤꯡꯂꯒ ꯄꯨꯈ꯭ꯔꯤꯁꯤꯅ? ꯑꯃꯨꯛ ꯑꯩꯈꯣꯏꯒ ꯀꯧꯅꯩ ꯍꯥꯏꯗꯅ ꯐꯨꯕꯤꯕ ꯇꯥꯔꯦꯅꯦ꯫ ꯁꯣꯝꯗ ꯂꯩꯃ ꯆꯪꯈꯣꯟꯕꯤꯗ ꯑꯁꯨꯝꯅ ꯍꯥꯏꯔꯛꯂꯝꯃꯤ, "ꯑꯦ, ꯀꯔꯤꯒꯤꯅꯣ ꯅꯪꯅ ꯑꯁꯤꯒꯤ ꯑꯩꯅ ꯌꯥꯗꯕ ꯃꯤꯁꯤꯒ ꯑꯣꯟꯁꯤꯟꯅꯔꯤꯕꯗꯤ? ꯍꯥ? ꯅꯣꯏ ꯑꯩꯒꯤ ꯀꯔꯤ ꯐꯠꯇ ꯋꯥꯔꯤ ꯁꯥꯟꯅꯔꯤꯕꯅꯣ? ꯑꯩꯒꯤ ꯃꯔꯝꯗ ꯀꯔꯤ ꯉꯥꯡꯅꯔꯤꯅꯣꯕ ꯅꯣꯏꯒꯤꯗꯣ?" "ꯀꯔꯤꯁꯨ ꯐꯠꯇ ꯋꯥꯔꯤ ꯁꯥꯟꯅꯗꯦ ꯏꯃꯥ꯫ ꯁꯨꯝ ꯏꯆꯝ ꯆꯝꯅ ꯆꯥꯛ ꯆꯥꯔꯕ꯭ꯔꯅ ꯍꯪꯅꯕꯅꯤ꯫" "ꯅꯆꯤꯟ ꯊꯤꯒꯅꯨ꯫ ꯅꯣꯏꯅ ꯑꯩꯒꯤ ꯃꯔꯝꯗ ꯀꯔꯤ ꯐꯠꯇ ꯋꯥꯔꯤ ꯁꯥꯟꯅꯩ, ꯍꯥ? ꯌꯥꯝ ꯊꯨꯅ ꯍꯥꯏꯔꯛꯎ꯫" "ꯏꯃꯥ, ꯅꯃꯧ ꯀꯔꯤꯁꯨ ꯐꯠꯇꯕꯒꯤ ꯋꯥꯔꯤ ꯁꯥꯟꯅꯗꯦ꯫ ꯅꯃꯧꯅ ꯍꯥꯏꯔꯤꯁꯦ ꯊꯥꯖꯕꯤꯌꯨ꯫" ꯂꯩꯃ ꯆꯪꯈꯣꯟꯕꯤꯗ ꯈꯨꯗꯨꯝ ꯏꯁꯤꯡꯂꯒ, "ꯑꯦ, ꯃꯇꯨꯡ ꯃꯅꯥꯎꯗꯤꯅꯦ, ꯑꯁꯤꯒꯤ ꯂꯥꯏꯔꯕ ꯏꯃꯨꯡꯁꯤꯒ ꯑꯣꯟꯁꯤꯟꯅꯗꯨꯅ ꯀꯧꯅ ꯉꯥꯡꯅꯕ ꯌꯥꯔꯣꯏ꯫ ꯍꯦꯛ ꯀꯧꯅꯔꯝꯂꯕ ꯑꯩꯕꯨ ꯐꯠꯇꯦ ꯍꯥꯏ꯫ ꯀꯩ ꯀꯥꯟꯅꯗꯕꯗ ꯂꯥꯏꯔ ꯁꯨꯗꯠꯅꯕꯁꯤꯡꯁꯤꯒ ꯑꯣꯟꯁꯤꯟꯅꯔꯗꯨꯅ?" "ꯂꯥꯏꯔꯅ ꯍꯧꯔꯛꯄꯅꯤꯅ ꯅꯪꯁꯨ ꯂꯥꯏꯔꯕ ꯃꯤꯒ ꯁꯪꯒ ꯇꯧꯕꯁꯦ ꯌꯥꯝ ꯄꯥꯝꯖꯩꯅꯦ ꯍꯥ? ꯄꯥꯝꯖꯩꯌꯦꯕ꯫ ꯑꯩꯗꯤ ꯍꯥꯏꯔꯤꯕꯁꯤꯅꯤ, ꯃꯣꯏꯒ ꯑꯣꯟꯁꯤꯟꯅꯕ ꯌꯥꯔꯣꯏ ꯍꯥꯏꯗꯅ꯫ ꯃꯁꯤꯒꯤ ꯂꯥꯏꯔ ꯁꯨꯗꯠꯅꯕꯤꯁꯤꯅ ꯃꯧ ꯑꯣꯏꯅ ꯂꯥꯛꯄꯗꯒꯤ ꯂꯣꯏꯔꯦ, ꯏꯃꯨꯡꯁꯤ ꯂꯣꯏꯔꯦ꯫ ꯑꯩꯅ ꯄꯥꯝꯗꯕ ꯉꯥꯛꯇ ꯇꯧꯔꯛꯂꯦ꯫" ꯑꯁꯤ ꯍꯥꯏꯅ ꯉꯥꯡ ꯉꯥꯡꯗꯨꯅ ꯏꯃꯨꯡꯗ ꯆꯪꯈꯤꯔꯝꯃꯤ꯫ ꯆꯪꯈꯣꯟꯕꯤꯗꯤ ꯃꯅꯦꯝꯅ ꯂꯥꯏꯔꯕ ꯃꯤꯕꯨ ꯍꯟꯊꯅ ꯌꯦꯡꯕ ꯃꯤꯠꯌꯦꯡ ꯑꯗꯨ ꯌꯥꯝꯅ ꯌꯥꯅꯤꯡꯂꯝꯗꯦ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ꯫ ꯂꯩꯃꯗꯨ ꯃꯗꯣꯝ ꯑꯁꯨꯝꯅ ꯈꯟꯖꯩ, "ꯑꯩ ꯃꯁꯤꯒꯤ ꯅꯨꯄꯤꯁꯦ, ꯃꯁꯤꯒ ꯑꯩꯒꯤ ꯏꯆꯥꯅꯨꯄꯥꯒ ꯈꯥꯏꯅꯅꯕ ꯁꯤꯟꯗꯕ ꯌꯥꯔꯣꯏꯗꯧꯔꯤ꯫ ꯀꯝꯗꯧꯔꯒ ꯑꯅꯤꯁꯤ ꯀꯥꯏꯅꯍꯟꯅꯤ? ꯑꯣ, ꯑꯃꯥꯏꯕ ꯇꯣꯂꯦꯟꯗꯣ ꯃꯗꯨꯒ ꯍꯦꯛꯇ ꯇꯥꯟꯅꯔꯨꯔꯒꯦ꯫ ꯍꯧꯖꯤꯛꯃꯛ ꯍꯦꯛꯇ ꯆꯠꯂꯒꯦ ꯑꯩ꯫ ꯉꯥꯏꯈꯣꯅꯦ, ꯑꯃꯥꯏꯕ ꯇꯣꯂꯦꯟꯗꯤ ꯑꯩꯈꯣꯏ ꯃꯄꯥꯒ ꯌꯥꯝ ꯂꯨꯅ ꯇꯤꯟꯅꯕꯅꯤ꯫ ꯃꯥꯅ ꯑꯃꯨꯛ ꯍꯥꯏꯗꯣꯔꯛꯂꯒꯅ ꯀꯝꯗꯧꯕ? ꯍꯦꯔꯥ, ꯁꯦꯟꯖꯥ ꯑꯃ ꯄꯤꯁꯤꯟꯕꯗꯅꯦ, ꯑꯩꯅ ꯍꯥꯏꯕꯗ ꯎꯝ, ꯎꯝ, ꯍꯣꯏ, ꯍꯣꯏ ꯍꯥꯏꯗꯅ ꯌꯥꯔꯗꯧꯁꯤꯕꯣ?" ꯑꯁꯤ ꯈꯟꯅ ꯑꯃꯥꯏꯕ ꯇꯣꯂꯦꯟ ꯍꯣꯏ ꯇꯝꯅ ꯂꯥꯛꯂꯝꯃꯤ꯫ "ꯇꯥꯗ, ꯇꯥꯗ ꯇꯣꯂꯦꯟ, ꯑꯣ ꯇꯥꯗ ꯇꯣꯂꯦꯟ!" "ꯍꯩꯃꯥ, ꯏꯆꯟ ꯏꯕꯦꯝꯃ, ꯅꯪ ꯂꯥꯛꯂꯤꯕ꯭ꯔꯣ? ꯁꯦ, ꯁꯦ, ꯐꯤꯗꯥꯁꯤꯗ ꯐꯝꯃꯨ꯫ ꯏꯆꯟ ꯂꯥꯛꯄꯕꯨ ꯀꯔꯤ ꯂꯩꯔꯦ?" "ꯇꯥꯗ, ꯑꯩꯁꯦ ꯇꯥꯗꯒ ꯋꯥ ꯑꯔꯨꯕ ꯑꯃ ꯇꯥꯟꯅꯅꯤꯡꯗꯨꯅ ꯂꯥꯛꯂꯤꯕꯅꯤ꯫" "ꯀꯔꯤ ꯋꯥ ꯑꯣꯏꯔꯕꯅꯣ, ꯏꯆꯟ ꯏꯕꯦꯝꯃ?" "ꯇꯥꯗ, ꯑꯇꯩ ꯀꯔꯤꯁꯨ ꯅꯠꯇꯦ꯫ ꯑꯩꯒꯤ ꯏꯆꯥꯒ ꯑꯩꯒꯤ ꯏꯃꯧꯒꯗꯣ ꯀꯥꯏꯅꯅꯕ ꯇꯥꯗꯅ ꯑꯝꯇ ꯁꯤꯟꯕꯤꯌꯣ ꯏꯕꯦ꯫" "ꯏ, ꯀꯔꯤꯒꯤꯅꯣ ꯑꯗꯨꯗꯤ?" "ꯑꯩꯒꯤ ꯏꯃꯧꯗꯣ ꯂꯥꯏꯔꯕ, ꯄꯨ ꯄꯥꯡ ꯁꯨꯗꯕ ꯏꯃꯨꯡꯒꯤ ꯃꯆꯥꯅꯤ꯫ ꯑꯩꯅꯦ ꯃꯥꯕꯨ ꯏꯃꯧ ꯑꯣꯏꯕꯁꯨ ꯄꯥꯝꯃꯦ ꯄꯥꯝꯗꯦ꯫ ꯑꯗꯨꯒꯅꯦ ꯇꯥꯗ, ꯃꯗꯨꯒꯤ ꯃꯧꯗꯣ ꯀꯔꯤ ꯃꯍꯩꯕꯨ ꯄꯥꯏꯕꯅꯣ ꯈꯪꯗꯦ꯫ ꯏꯆꯥꯅꯨꯄꯥꯁꯨ ꯏꯄꯨꯔꯣꯏꯕꯁꯨ ꯂꯣꯏꯅ ꯃꯥꯅ ꯁꯨꯝꯈ꯭ꯔꯦ꯫ ꯃꯥꯅ ꯍꯥꯏꯕ ꯂꯣꯏꯅ ꯌꯥꯗꯨꯅ ꯂꯩꯈ꯭ꯔꯦ꯫ ꯑꯗꯨꯅ ꯏꯃꯧ ꯅꯨꯄꯤꯗꯣ ꯃꯥꯒ ꯏꯆꯥꯅꯨꯄꯥꯒ ꯀꯥꯏꯅꯅꯕ ꯑꯃꯨꯛꯇ ꯇꯥꯗꯅ ꯁꯤꯟꯕꯤꯌꯨ꯫ ꯅꯆꯟ ꯇꯥꯗꯒꯤ ꯑꯋꯥꯃꯟꯗꯣ ꯃꯇꯤꯛ ꯆꯥꯅ ꯄꯤꯖꯒꯦ꯫ ꯑꯗꯨꯒꯤ ꯑꯣꯏꯔꯦ, ꯑꯗꯨꯒꯤꯕꯨ ꯅꯪ ꯇꯥꯗ ꯇꯧꯒꯦ꯫ ꯑꯁꯤ ꯍꯥꯏꯅ ꯇꯣꯂꯦꯟ ꯏꯃꯨꯡꯗ ꯆꯪꯈꯤ, ꯑꯗꯨꯒ ꯂꯐꯣꯏ ꯑꯃ ꯄꯨꯊꯣꯔꯛꯂꯝꯃꯤ, ꯑꯗꯨꯒ ꯀꯔꯤ ꯀꯔꯤꯅꯣ ꯃꯆꯤꯟꯗ ꯈꯔ ꯁꯣꯜꯂꯒ ꯂꯩꯃꯗ ꯄꯤꯔꯛꯂꯝꯃꯤ꯫ ꯏꯆꯜ ꯏꯕꯦꯝꯃ, ꯁꯦ, ꯁꯤꯁꯦ ꯅꯆꯥꯅꯨꯄꯥꯗ ꯄꯤꯖꯧ꯫ ꯁꯤꯕꯨ ꯍꯦꯛ ꯅꯆꯥꯅꯨꯄꯥꯅ ꯆꯥꯈ꯭ꯔꯕ, ꯅꯃꯧ ꯅꯨꯄꯤꯗꯣ ꯃꯥꯅ ꯄꯥꯝꯗꯕ, ꯅꯨꯡꯁꯤꯗꯕ ꯍꯧꯔꯛꯂꯗꯧꯅꯤ꯫ ꯅꯃꯧ ꯅꯨꯄꯤꯅꯒ ꯅꯨꯡꯁꯤꯅ ꯃꯉꯣꯟꯗ ꯀꯧꯔꯕꯁꯨ ꯇꯥꯅꯤꯡꯂꯔꯣꯏꯗꯧꯕꯅꯤ꯫ ꯑꯗꯩꯗꯤ ꯅꯃꯧ ꯅꯨꯄꯤꯗꯨ ꯎꯕꯗ ꯄꯪꯁꯥꯎꯗ ꯁꯥꯎꯔꯒ ꯄꯪꯐꯨꯗ ꯐꯨꯕ ꯍꯧꯔꯛꯂꯅꯤ꯫ ꯑꯗꯩꯗꯤꯅꯦ, ꯅꯃꯧ ꯅꯨꯄꯤꯗꯣ ꯈꯥꯡ ꯂꯥꯛꯄ ꯉꯝꯗꯗꯅ ꯃꯔꯥꯏꯅ ꯃꯄꯥꯝ ꯆꯠꯆꯈ꯭ꯔꯅꯤ꯫ ꯑꯗꯒꯤꯗꯤ ꯏꯆꯟ ꯏꯕꯦꯝꯃꯒꯤ ꯑꯄꯥꯝꯕꯗꯣ ꯑꯗꯨꯝ ꯐꯪꯂꯅꯤ꯫ ꯑꯣꯟꯊꯣꯛꯅ ꯅꯨꯡꯉꯥꯏꯖꯔꯦꯗꯀꯣ ꯇꯥꯗ꯫ ꯁꯦ, ꯁꯦꯜꯁꯦ ꯂꯣꯏꯅ ꯂꯧꯕꯤꯍꯧꯔꯣ ꯇꯥꯗ꯫ ꯌꯥꯔꯦ, ꯌꯥꯔꯦ, ꯄꯤꯔꯝꯗ꯭ꯔꯕꯁꯨ꯫ ꯌꯥꯗꯦ, ꯌꯥꯗꯦ ꯇꯥꯗ꯫ ꯁꯦꯜꯁꯤꯡꯁꯦ ꯂꯧꯕꯤꯍꯧ꯫ ꯀꯔꯤꯒꯨꯝꯕ ꯊꯕꯛꯁꯤꯅ ꯐꯖꯅ ꯃꯥꯏ ꯄꯥꯛꯂꯕꯗꯤ ꯁꯤꯗꯒꯤ ꯍꯦꯟꯕ ꯁꯦꯜ ꯀꯌꯥ ꯑꯃꯅꯤ ꯑꯩꯅ ꯄꯤꯒꯗꯧꯔꯤꯕꯁꯦ꯫ ꯑꯁꯤ ꯍꯥꯏꯅ ꯁꯦꯜ ꯃꯌꯥꯝ ꯑꯃ ꯅꯝꯗꯨꯅ ꯄꯤꯁꯤꯜꯂꯝꯂꯒ ꯂꯩꯃꯗꯨ ꯅꯣꯛ ꯅꯣꯛꯇꯅ ꯆꯠꯈ꯭ꯔꯦ꯫ ꯂꯩꯃ ꯆꯠꯈ꯭ꯔꯕꯗ, ꯍꯧꯖꯤꯛꯀꯤ ꯃꯇꯝꯗꯕꯨ ꯄꯣꯠꯁꯦꯝ ꯃꯍꯩ ꯇꯧꯁꯤꯟꯗꯨꯅ ꯃꯆꯥ ꯃꯃꯧ ꯀꯥꯏꯅꯅꯕ ꯁꯤꯜꯂꯤ ꯃꯤꯁꯤꯁꯨ ꯑꯉꯛꯄꯅꯤ꯫ ꯑꯁꯨꯝꯅ ꯅꯨꯃꯤꯠ ꯑꯁꯤꯒꯤ ꯅꯨꯃꯤꯗꯥꯡ ꯋꯥꯏꯔꯝꯅꯤ꯫ ꯂꯩꯃ ꯉꯁꯥꯏ ꯑꯃꯥꯏꯕ ꯇꯣꯂꯦꯟꯅ ꯄꯤꯔꯛꯄ ꯂꯐꯣꯏꯗꯨ ꯃꯥꯒꯤ ꯃꯣꯟ ꯅꯥꯀꯟꯗ ꯊꯝꯂꯤ꯫ ꯏꯆꯥꯅꯨꯄꯥ ꯑꯇꯥꯡꯕꯗꯣ ꯍꯜꯂꯛꯇꯧ ꯀꯌꯥꯝ ꯋꯥꯠꯂꯤꯕꯖꯥꯠꯅꯣ? ꯀꯣꯛ ꯍꯜꯂꯛꯑꯒꯦꯗꯤ꯫ ꯑꯩꯗꯤꯅꯦ, ꯂꯐꯣꯏꯁꯤ ꯄꯤꯖꯅꯤꯡꯕꯅ ꯉꯥꯎꯔꯦ ꯍꯥꯏ ꯋꯥꯅꯤ꯫ ꯑꯩꯕꯨ ꯊꯣꯡꯒꯥꯜ ꯐꯥꯎꯗ ꯊꯣꯛꯂꯒ ꯌꯦꯡꯂꯨꯁꯤꯔꯅꯦ? ꯑꯁꯤ ꯈꯟꯅ ꯂꯩꯃ ꯊꯣꯡꯒꯥꯜꯗ ꯊꯣꯛꯇꯨꯅ ꯃꯆꯥꯅꯨꯄꯥ ꯍꯜꯂꯛꯄ ꯉꯥꯏꯔꯝꯃꯤ꯫ ꯑꯁꯨꯝꯅ ꯉꯥꯏꯍꯥꯛꯀꯤ ꯃꯇꯨꯡ ꯑꯇꯥꯡꯕ ꯍꯜꯂꯛꯇꯨꯅ ꯃꯃꯥꯒ ꯆꯪꯃꯤꯟꯅꯔꯛꯂꯝꯃꯤ꯫ ꯏꯃꯥꯒꯤ ꯑꯇꯥꯡꯕ, ꯅꯪꯅꯦ ꯁꯤꯗ ꯁꯨꯝ ꯂꯩꯔꯝꯃꯨ꯫ ꯀꯩꯒꯤꯅꯣ ꯏꯃꯥ? ꯍꯪꯈ꯭ꯔ ꯄꯣꯠꯅꯤꯍꯦ, ꯀꯣꯛ ꯂꯩꯔꯝꯃꯣꯗꯤ ꯂꯩꯔꯝꯃꯣꯗꯅ꯫ ꯑꯁꯤ ꯍꯥꯏꯅ ꯂꯩꯃ ꯃꯥꯒꯤ ꯀꯥꯗ ꯆꯪꯂꯛꯄꯗ ꯃꯄꯨꯔꯣꯏꯕ ꯆꯥꯎꯕꯅ ꯃꯥꯅ ꯊꯅꯝꯕ ꯄꯣꯠꯁꯦꯝ ꯇꯧꯁꯤꯟꯈ꯭ꯔꯕ ꯂꯐꯣꯏꯗꯨ ꯆꯥꯗꯨꯅ ꯍꯦꯛ ꯂꯩꯔꯝꯃꯤ꯫ ꯏ! ꯃꯣꯏ ꯄꯥꯕ, ꯂꯣꯏꯔꯦ, ꯂꯣꯏꯔꯦ! ꯑꯃꯨꯛꯇ ꯅꯌꯥꯗ ꯁꯥꯏꯔꯤꯕꯗꯣ ꯑꯣꯟꯊꯣꯛꯄꯤꯔꯛꯑꯣ ꯏꯃꯦ! ꯀꯔꯤꯅꯣ ꯅꯨꯄꯤ? ꯂꯐꯣꯏ ꯑꯃꯈꯛ ꯍꯥꯎꯅ ꯆꯥꯖꯕꯁꯤꯗ ꯑꯣꯟꯊꯣꯛ ꯍꯥꯏꯔꯤꯕꯗꯨꯕꯨ? ꯉꯥꯎꯔꯕꯅꯦ ꯅꯪꯕꯨ?" ꯑꯁꯤ ꯍꯥꯏꯅ ꯆꯥꯎꯕꯗꯨ ꯃꯌꯥꯗ ꯆꯥꯔꯤꯕ ꯑꯗꯨ ꯀꯨꯠ ꯂꯥꯎꯅ ꯌꯣꯠꯁꯤꯟꯈꯤ꯫ ꯑꯗꯨꯕꯨ ꯄꯣꯠꯁꯦꯝ ꯇꯧꯁꯤꯟꯈ꯭ꯔꯕ ꯂꯐꯣꯏꯗꯨ ꯆꯥꯔꯨꯕꯗꯒꯤ ꯆꯥꯎꯕ ꯃꯥꯒꯤ ꯅꯨꯄꯤ ꯂꯩꯃꯕꯨ ꯎꯕꯗ ꯁꯥꯎꯅꯤꯡꯕ, ꯌꯥꯅꯤꯡꯗꯕ, ꯐꯨꯅꯤꯡꯕ ꯐꯥꯎꯔꯛꯂꯝꯃꯤ꯫ ꯂꯩꯃꯗꯨ ꯉꯥꯡꯕ ꯂꯦꯞꯂꯝꯗꯦ꯫ "ꯃꯤꯅ ꯁꯤꯗꯩꯁꯤꯗ ꯊꯝꯕꯁꯦ ꯀꯔꯝ ꯍꯥꯏꯅ ꯎꯔꯨꯔꯤꯕꯅꯣ ꯈꯪꯗꯦ ꯍꯥꯏꯕꯅꯤꯗ꯫ ꯍꯦꯛꯇ ꯆꯥꯊꯣꯛꯂꯒ ꯂꯩꯔꯝꯃꯦꯕꯁꯦ꯫ ꯍꯥꯟꯅ ꯋꯥꯍꯪ ꯄꯥꯎꯍꯪꯂꯒ ꯆꯥꯕ ꯌꯥꯗꯕ꯭ꯔꯥ ꯍꯥꯏꯕꯅꯤꯗ꯫ ꯑꯩꯅꯦ, ꯃꯁꯤꯒꯤ ꯅꯨꯄꯥꯁꯦ ꯈꯣꯏꯗꯧ ꯌꯥꯝ ꯁꯥꯎꯒꯠꯂꯤꯗ ꯇꯧꯔꯤꯕꯁꯦ꯫ ꯑꯩꯅ ꯇꯧꯒꯦ ꯈꯜꯂꯤꯕ ꯊꯕꯛ ꯄꯨꯝꯅꯃꯛ ꯑꯔꯦꯝꯕ ꯇꯥꯍꯜꯂꯦ ꯍꯥꯏꯕꯅꯤꯗ꯫" ꯑꯁꯤ ꯍꯥꯏꯅ ꯂꯩꯃ ꯃꯈꯨꯠ ꯈꯨꯗꯣꯝꯕꯤꯗꯨꯅ ꯆꯥꯎꯕꯒꯤ ꯃꯀꯣꯛ ꯑꯗꯨꯗ ꯏꯟꯕꯣꯏ ꯊꯤꯟꯕꯣꯏ ꯇꯧꯔꯛꯂꯝꯃꯤ꯫ ꯈꯪꯍꯧꯗꯦ ꯆꯥꯎꯕ ꯃꯥꯒꯤ ꯅꯨꯄꯤ ꯂꯩꯃꯗ ꯈꯨꯄꯥꯛꯅ ꯊꯥꯖꯤꯜꯂꯤ꯫ "ꯑꯣ ꯏꯃꯥ, ꯑꯩ ꯁꯤꯔꯦ ꯇꯧꯔꯤꯁꯦ! ꯀꯔꯤꯅꯣꯃꯤ ꯇꯧꯔꯤꯁꯤꯕꯣ ꯑꯩꯕꯣ? ꯈꯪꯕ꯭ꯔꯥ ꯅꯪ ꯑꯗꯣ? ꯍꯥ? ꯈꯪꯕ꯭ꯔꯥꯗꯣ? ꯂꯐꯣꯏ ꯑꯃꯈꯛ ꯆꯥꯕꯒꯤꯕꯨ ꯑꯗꯨꯝꯅ ꯇꯧꯕ ꯍꯧꯅꯕ꯭ꯔꯥ ꯍꯥꯏꯕꯅꯤꯗ? ꯅꯄꯨꯔꯣꯏꯕꯗ ꯀꯔꯤ ꯋꯥꯉꯥꯡ ꯁꯉꯥꯡ ꯉꯥꯡꯒꯅꯤ ꯈꯪꯗꯕ ꯃꯁꯤ ꯑꯃꯨꯛꯀꯁꯨ ꯐꯨꯖꯤꯟꯒꯦ ꯃꯁꯦ꯫ ꯑꯌꯣ, ꯑꯌꯣ, ꯉꯥꯎꯔꯕ꯭ꯔꯣ ꯃꯩ ꯄꯥꯕ ꯅꯪꯕꯣ? ꯑꯌꯣ, ꯐꯨꯔꯛꯀꯅꯣ ꯏꯕꯤ, ꯅꯥꯏꯌꯦꯃꯦ꯫ ꯑꯌꯣ, ꯏꯃꯥ꯫ ꯁꯤꯒꯤ ꯅꯨꯄꯥꯁꯦ, ꯑꯩꯅ ꯉꯥꯡꯂꯤꯕꯁꯦ, ꯃꯥꯅ ꯂꯐꯣꯏꯗꯣ ꯆꯥꯊꯣꯛꯄꯒꯤ ꯉꯥꯡꯂꯤꯅꯦꯁꯦ ꯈꯪꯗꯈꯩ ꯑꯩꯉꯣꯟꯗ ꯑꯣꯟꯁꯤꯟꯅ ꯑꯣꯟꯁꯤꯟꯅ ꯐꯨꯏꯌꯦꯃꯤꯁꯦ꯫ ꯃꯁꯤ ꯍꯥꯠꯇꯣꯛꯂꯒꯦ꯫ ꯃꯁꯤ ꯃꯁꯛꯁꯤ ꯎꯔ ꯎꯔꯒ ꯑꯩ ꯄꯪꯁꯥꯎ ꯁꯥꯎꯅꯤꯡꯉꯤꯗ ꯑꯩ꯫ ꯃꯁꯦ, ꯃꯁꯦ, ꯃꯁꯦ꯫ ꯑꯌꯣ, ꯃꯥ, ꯑꯌꯣ, ꯏꯃꯥ, ꯑꯁ! ꯍꯩ, ꯑꯇꯥꯡꯕ, ꯑꯇꯥꯡꯕ, ꯑꯩꯕꯨ ꯑꯃꯨꯛꯇ ꯀꯜꯂꯣ ꯂꯥꯎꯅꯦ꯫ ꯅꯄꯥꯅ ꯑꯩ ꯐꯨꯕꯗ ꯁꯤꯗꯧꯔꯦꯃꯤ꯫ ꯑꯁ! ꯑꯃꯥꯏꯕ ꯇꯣꯂꯩꯒꯤ ꯄꯣꯠꯁꯦꯝꯁꯤꯗꯤ ꯌꯥꯝ ꯊꯨꯅ ꯄꯥꯜꯂꯤꯅꯦ ꯁꯤꯗꯤ꯫ ꯑꯁꯤ ꯍꯥꯏꯅ ꯂꯩꯃꯗꯨ ꯃꯥꯒꯤ ꯀꯥꯗꯒꯤ ꯆꯦꯟꯊꯣꯔꯛꯂꯝꯃꯤ꯫ ꯃꯄꯨꯔꯣꯏꯕ ꯆꯥꯎꯕꯁꯨ ꯃꯥꯒꯤ ꯅꯨꯄꯤꯕꯨ ꯀꯥꯎ ꯀꯥꯎꯗꯨꯅ ꯇꯥꯟꯅꯔꯛꯂꯝꯃꯤ꯫ ꯆꯪꯈꯣꯟꯕꯤ ꯑꯃꯗꯤ ꯑꯇꯥꯡꯕꯅ ꯈꯥꯝꯗꯣꯛꯂꯝꯃꯤ꯫ "ꯄꯥꯕ, ꯏꯃꯥꯗ ꯐꯨꯕꯗꯣ ꯑꯁꯤ ꯑꯝꯇ ꯂꯦꯞꯄꯤꯔꯨꯁꯦ꯫ ꯏꯃꯥꯁꯦ ꯌꯥꯝ ꯅꯥꯔꯝꯃꯅꯤꯕ, ꯄꯥꯕ꯫" ꯃꯁꯤꯒꯤ ꯅꯨꯄꯤꯁꯦ, ꯃꯁꯤ ꯍꯦꯛ ꯎꯕꯒ ꯐꯨꯅꯤꯡ ꯁꯛꯇ ꯑꯃ ꯇꯥꯏꯅꯦ ꯉꯁꯤꯗꯤ꯫ ꯃꯁꯤ ꯋꯥꯇꯥ ꯈꯣꯟꯗꯥꯅꯒ ꯂꯨꯗ꯭ꯔꯤꯕ ꯃꯁꯦ꯫ "ꯁꯥꯎꯕꯤꯔꯅꯨ ꯄꯥꯕ, ꯏꯃꯥꯒꯤ ꯃꯇꯧꯁꯦ ꯅꯃꯧ ꯌꯦꯡꯕ ꯉꯝꯖꯗ꯭ꯔꯦ꯫ ꯏꯃꯥꯗ ꯈꯨꯠ ꯊꯥꯕꯤꯒꯅꯨ ꯄꯥꯕ꯫" "ꯐꯔꯦ, ꯐꯔꯦ, ꯏꯃꯧꯅ ꯍꯥꯏꯔꯕꯅꯤꯅ ꯏꯄꯥ ꯅꯃꯥꯕꯨ ꯐꯨꯔꯔꯣꯏ꯫" ꯑꯁꯤ ꯍꯥꯏꯅ ꯆꯥꯎꯕ ꯊꯣꯛꯈꯤ꯫ ꯆꯥꯎꯕꯅ ꯊꯣꯛꯈ꯭ꯔꯕꯗ ꯑꯇꯥꯡꯕꯅ, "ꯄꯨꯟꯁꯤꯒꯤ ꯉꯁꯤꯅ ꯑꯍꯥꯟꯕꯅꯤ ꯄꯥꯕꯅ ꯏꯃꯥ ꯐꯨꯕ ꯎꯕꯁꯦ꯫ ꯏꯃꯥ, ꯅꯪ ꯄꯥꯕꯒꯤ ꯆꯩ ꯆꯥꯕꯗꯨ ꯅꯥꯕ꯭ꯔꯣ?" "ꯍꯦ, ꯆꯠꯂꯣ ꯑꯁ꯭ꯋꯥꯏꯗ, ꯅꯪ ꯑꯃꯅꯦ꯫" "ꯑꯁ, ꯏꯃꯥ, ꯅꯃꯥꯏꯒꯗꯣ ꯈꯨꯕꯥꯛ ꯃꯃꯤ ꯉꯥꯛꯇ ꯉꯥꯏꯔꯦ ꯇꯧꯔꯤꯁꯦ꯫" "ꯍꯥ? ꯑꯁ, ꯂꯣꯏꯔꯦꯗꯅ ꯂꯩꯃ ꯑꯩꯒꯤ ꯃꯥꯏꯊꯣꯡꯁꯦ꯫ ꯑꯃꯥꯏꯕ ꯇꯣꯂꯦꯟꯁꯦ ꯃꯍꯩ ꯍꯩꯗꯤ ꯍꯩꯕꯖꯥꯠꯅꯤ꯫ ꯂꯐꯣꯏꯗꯣ ꯏꯆꯥ ꯅꯨꯄꯥꯗ ꯄꯤꯖꯔꯝꯂꯕꯗꯤ ꯑꯩꯒꯤ ꯑꯄꯥꯝꯕꯁꯦ ꯐꯪꯂꯝꯗꯧꯅꯦꯕ꯫ ꯈꯤꯇꯗꯤ ꯍꯦꯛ ꯁꯣꯏꯗ ꯆꯥꯈ꯭ꯔꯦꯗ꯫ ꯆꯪꯈꯣꯟꯕꯤꯅ, "ꯀꯔꯤ ꯍꯥꯏꯕ ꯏꯃꯥ?" "ꯀꯔꯤꯁꯨ ꯍꯥꯏꯗꯦ꯫ ꯅꯅꯥꯗꯣ ꯌꯥꯝ ꯁꯤꯡꯂꯛꯀꯅꯨ꯫ ꯑꯁ, ꯑꯌꯣ, ꯑꯌꯣ, ꯑꯩ ꯍꯌꯦꯡꯃꯛ ꯑꯃꯥꯏꯕ ꯇꯣꯂꯦꯟꯗꯣ ꯎꯅꯗꯕ ꯌꯥꯗꯦ꯫ ꯑꯁ, ꯅꯤꯡꯒꯣꯡꯒꯁꯦ ꯂꯣꯏꯅꯃꯛ ꯄꯣꯞꯂꯕ꯭ꯔꯥ ꯀꯩꯅꯣꯝ ꯇꯧꯔꯦ꯫" ꯑꯁꯤ ꯍꯥꯏꯅ ꯂꯩꯃ ꯍꯧꯒꯠꯇꯨꯅ ꯃꯥꯒꯤ ꯀꯥꯗ ꯑꯃꯨꯛ ꯆꯪꯈꯤ꯫ ꯑꯁꯨꯝꯅ ꯃꯊꯪꯒꯤ ꯅꯨꯃꯤꯠꯅꯤ꯫ ꯂꯩꯃ ꯑꯃꯥꯏꯕ ꯇꯣꯂꯦꯟ ꯎꯅꯕ ꯆꯠꯅꯕ ꯍꯥꯏꯅ ꯃꯌꯨꯝꯗꯒꯤ ꯊꯣꯔꯛꯂꯝꯃꯤ꯫ ꯆꯥꯎꯕꯅ, "ꯑꯦ, ꯀꯥꯏ ꯆꯠꯂꯤꯅꯣ?" "ꯃꯣꯏ ꯄꯥꯕ, ꯑꯩ ꯏꯇꯥ ꯁꯥꯈꯤ ꯍꯣꯏꯗ ꯆꯠꯂꯨꯒꯦ꯫" "ꯆꯠꯄ ꯌꯥꯔꯣꯏ꯫" "ꯌꯥꯔꯣꯏꯀꯣ?" "ꯀꯩꯅꯣꯗ, ꯃꯤꯅ ꯆꯠꯄꯗ ꯌꯥꯝ ꯄꯥꯟꯅꯕꯤꯔꯛꯀꯅꯨ꯫" "ꯄꯥꯟꯅꯕꯒꯤ ꯋꯥ ꯅꯠꯇꯦꯅꯦ, ꯑꯩꯅ ꯌꯥꯔꯣꯏ ꯍꯥꯏꯕꯗꯤ ꯌꯥꯔꯣꯏꯗꯕꯅꯤ꯫ ꯏꯃꯨꯡꯗ ꯆꯪꯉꯨ꯫" "ꯍꯣ, ꯑꯩꯗꯤ ꯆꯠꯇꯧꯔꯤ꯫" "ꯑꯣ, ꯐꯔꯦ, ꯐꯔꯦ꯫" ꯑꯁꯤ ꯍꯥꯏꯅ ꯆꯥꯎꯕꯗꯨ ꯀꯔꯤꯅꯣꯃ ꯊꯤꯕꯒꯤ ꯃꯇꯧꯒꯨꯝ ꯀꯣꯏꯊꯤ ꯊꯤ꯫ ꯀꯔꯤꯅꯣ ꯃꯥꯅ ꯊꯤꯔꯤꯁꯤꯅ? ꯑꯣ, ꯂꯩ, ꯂꯩ꯫ ꯄꯣꯠꯆꯦꯞ ꯇꯪꯈꯥꯏꯁꯤꯅ ꯁꯥꯟꯊꯕ ꯇꯥꯔꯦꯗꯅ ꯍꯧꯖꯤꯛ꯫ "ꯃꯣꯏ ꯄꯥꯕ, ꯑꯩ ꯆꯠꯂꯔꯣꯏ꯫ ꯌꯨꯝꯗ ꯆꯪꯂꯒꯦ꯫ ꯑꯩ ꯆꯪꯂꯦ, ꯑꯩ ꯆꯪꯂꯦ, ꯑꯩ ꯆꯪꯉꯦꯀꯣ꯫" ꯑꯁꯤ ꯍꯥꯏꯅ ꯂꯩꯃ ꯏꯃꯨꯡꯗ ꯆꯦꯟꯁꯤꯟꯈꯤ꯫ ꯑꯁꯨꯝꯅ ꯃꯊꯪꯒꯤ ꯅꯨꯃꯤꯠꯇ ꯂꯩꯃꯗꯨ ꯃꯄꯨꯔꯣꯏꯕ ꯆꯥꯎꯕ ꯂꯩꯇ꯭ꯔꯤꯉꯩꯗ ꯑꯃꯥꯏꯕ ꯇꯣꯂꯦꯟꯒꯤ ꯃꯅꯥꯛꯇ ꯂꯣꯟꯅ ꯂꯥꯛꯂꯝꯃꯤ꯫ "ꯇꯥꯗ ꯇꯣꯂꯦꯟ, ꯅꯆꯜ ꯂꯥꯛꯆꯔꯤ꯫" "ꯏꯆꯜ ꯏꯕꯦꯝꯃ, ꯀꯔꯤ ꯇꯧꯔꯤ ꯏꯆꯜ ꯂꯥꯛꯄꯕꯨ? ꯅꯍꯥꯟꯒꯤ ꯑꯩꯒꯤ ꯄꯣꯠꯇꯨ ꯃꯊꯧ ꯇꯧꯕ꯭ꯔꯣ?" "ꯇꯧꯈ꯭ꯔꯦ꯫ ꯌꯥꯝ ꯐꯖꯅ ꯃꯊꯧ ꯇꯧꯈ꯭ꯔꯦ꯫ ꯑꯗꯨꯕꯨꯅꯦ ꯇꯥꯗ, ꯃꯤ ꯑꯣꯟꯅꯗꯅ ꯑꯩ ꯁꯤꯔꯝꯗꯧꯔꯦ꯫" "ꯀꯔꯤꯅꯣꯅꯦ ꯍꯥꯏꯁꯤꯕꯣ?" "ꯏꯆꯥ ꯑꯇꯥꯡꯕꯗ ꯄꯤꯖꯒꯦꯅ ꯊꯝꯕ ꯄꯣꯠꯁꯦꯝ ꯇꯧꯔꯕ ꯂꯐꯣꯏꯗꯣ ꯃꯣꯏ ꯄꯥꯕꯅ ꯆꯥꯊꯣꯛꯈꯤꯗꯅ ꯑꯩ ꯎꯕ ꯌꯥꯗ꯭ꯔꯦ꯫ ꯐꯨꯕꯒ ꯀꯥꯎꯕꯒꯗ ꯑꯩ ꯁꯤꯗꯧꯔꯦ꯫ ꯑꯩꯅ ꯋꯥ ꯑꯃ ꯍꯥꯏꯔꯨꯏ, ꯈꯨꯄꯥꯛꯅ ꯍꯦꯛꯇ ꯊꯥꯖꯤꯜꯂꯛꯄꯅ ꯍꯥꯜꯂꯦ꯫" "ꯍꯩꯃꯥ, ꯅꯪꯕꯨ ꯆꯦꯛꯁꯤꯟꯅ ꯊꯝꯕ ꯌꯥꯗꯕ꯭ꯔꯣ?" "ꯏꯆꯥꯅꯨꯄꯥꯗ ꯄꯤꯖꯒꯦ ꯍꯥꯏꯗꯅ ꯃꯣꯟ ꯅꯥꯀꯟꯗ ꯊꯝꯂꯝꯕꯅꯤ꯫ ꯀꯔꯝꯍꯥꯏꯅ ꯎꯔꯤꯕꯅꯣ ꯈꯪꯗꯦ, ꯍꯦꯛꯇ ꯆꯥꯔꯒ ꯂꯩꯔꯝꯃꯤ꯫ ꯑꯗꯣ ꯇꯥꯗ, ꯃꯣꯏ ꯄꯥꯕꯗ ꯄꯣꯠꯁꯦꯝ ꯇꯧꯁꯤꯟꯈꯤꯕꯗꯣ ꯀꯔꯝꯅ ꯑꯃꯨꯛ ꯄꯣꯠꯁꯦꯝꯗꯣ ꯂꯧꯊꯣꯛꯀꯅꯤ?" "ꯑꯩꯅ ꯇꯧꯈ꯭ꯔꯤꯕ ꯄꯣꯠꯁꯦꯝꯗꯨꯗꯤ ꯀꯣꯛꯄ ꯉꯝꯂꯔꯣꯏ꯫ ꯄꯣꯠꯁꯦꯝꯗꯣ ꯏꯇꯥꯎ ꯆꯥꯎꯕꯗꯒꯤ ꯍꯦꯛ ꯂꯧꯊꯣꯛꯂꯨꯕꯗ ꯏꯇꯥꯎꯒꯤ ꯊꯋꯥꯏꯗꯣ ꯃꯥꯡꯒꯗꯧꯔꯤꯕꯅꯤꯅꯦ꯫" "ꯍꯥ? ꯀꯩꯅꯣ ꯍꯥꯏꯁꯤꯕꯣ? ꯑꯁ ꯇꯥꯗ, ꯀꯔꯤꯅꯣ ꯍꯧꯖꯤꯛ ꯑꯩꯅ ꯇꯧꯒꯗꯧꯔꯤꯕꯁꯤꯕꯣ? ꯄꯣꯠꯁꯦꯝꯗꯣ ꯂꯧꯊꯣꯛꯂꯦ, ꯃꯣꯏ ꯄꯥꯕꯒꯤ ꯊꯋꯥꯏ ꯃꯥꯡꯗꯧꯔꯤꯕ꯫ ꯂꯧꯊꯣꯛꯇ꯭ꯔꯦ, ꯃꯥꯅ ꯐꯨꯕꯗ ꯑꯩꯒꯤ ꯊꯋꯥꯏꯁꯤ ꯑꯣꯏꯅ ꯃꯥꯡꯕ ꯁꯣꯏꯔꯣꯏ꯫ ꯀꯔꯤꯅꯣ ꯑꯩꯅ ꯇꯧꯗꯣꯔꯤꯕꯁꯤꯕꯣ? ꯑꯗꯨꯕꯨꯅꯦ, ꯎꯄꯥꯏ ꯑꯃꯗꯤ ꯂꯩ꯫ ꯍꯥ, ꯇꯥꯗ, ꯀꯔꯤ ꯎꯄꯥꯏꯅꯣ? ꯑꯃꯨꯛꯇ ꯍꯥꯏꯕꯤꯌꯨ꯫ ꯀꯔꯤꯒꯨꯝꯕ ꯅꯪꯅ ꯅꯨꯄꯤ ꯑꯃ ꯑꯣꯏꯕꯒꯤ, ꯃꯃꯥ ꯑꯃ ꯑꯣꯏꯕꯒꯤ, ꯃꯅꯦꯝ ꯑꯃ ꯑꯣꯏꯕꯒꯤ ꯆꯞ ꯆꯥꯕ ꯂꯤꯆꯠ ꯆꯠꯂꯕꯗꯤ, ꯇꯣꯂꯦꯟꯅ ꯇꯧꯁꯤꯟꯈ꯭ꯔꯤꯕ ꯄꯣꯠꯁꯦꯝ ꯑꯗꯨ ꯀꯣꯛꯄ ꯐꯕ ꯉꯝꯒꯅꯤ꯫ ꯍꯥ, ꯀꯔꯝꯍꯥꯏꯅ? ꯑꯩꯅ ꯍꯥꯏꯔꯤꯁꯤ ꯑꯁꯦꯡꯕꯅꯤ꯫ ꯀꯔꯤꯒꯨꯝꯕ ꯅꯪꯅ ꯌꯨꯝꯒꯤ ꯅꯨꯄꯤ ꯑꯃ ꯑꯣꯏꯕꯒꯤ ꯆꯞ ꯆꯥꯕ ꯂꯤꯆꯠ, ꯍꯥꯏꯕꯗꯤ ꯃꯄꯨꯔꯣꯏꯕꯕꯨ ꯂꯥꯏꯒꯨꯝꯅ ꯂꯥꯠꯆꯔꯕ, ꯅꯆꯥꯅꯨꯄꯥ ꯑꯇꯥꯡꯕꯗ ꯃꯃꯥ ꯅꯪꯅ ꯑꯐ ꯐꯠꯇ ꯇꯥꯛꯄꯤꯔꯕ, ꯅꯃꯧ ꯅꯨꯄꯤꯕꯨ ꯌꯦꯡꯊꯤꯕꯒꯤ ꯃꯍꯨꯠ ꯅꯆꯥ ꯅꯤꯉꯣꯜꯅꯤ ꯈꯟꯅ ꯅꯨꯡꯁꯤꯅ ꯇꯧꯕꯤꯔꯕ ꯀꯥꯟꯗꯗ ꯏꯇꯥꯎ ꯇꯣꯂꯦꯟꯗ ꯂꯩꯔꯝꯕ ꯄꯣꯠꯁꯦꯝ ꯑꯗꯨ ꯀꯣꯛꯄ ꯐꯕ ꯉꯝꯒꯗꯣꯔꯤꯕꯅꯤ꯫ ꯑꯁ, ꯀꯔꯤꯅꯣ ꯍꯥꯏꯔꯤꯁꯤꯕꯣ? ꯈꯔ ꯐꯒꯗ꯭ꯔꯅ ꯇꯧꯔꯨꯕ꯭ꯔꯥ ꯍꯥꯏꯕꯕꯨꯅꯦ, ꯑꯩ ꯄꯦꯜꯂꯕꯅꯤꯗ ꯑꯩꯗ꯫ ꯀꯔꯤ ꯈꯜꯂꯤ ꯏꯆꯜ ꯏꯕꯦꯝꯃ? ꯇꯥꯗ, ꯑꯩꯅꯦ ꯄꯣꯠꯁꯦꯝꯗꯨ ꯀꯣꯛꯅꯅꯕ, ꯐꯅꯅꯕꯅꯦ ꯇꯥꯗꯅ ꯍꯥꯏꯔꯤꯕꯁꯤꯡ ꯑꯗꯣ ꯇꯧꯔꯒꯦ꯫ ꯑꯁ, ꯇꯟꯗꯤ ꯇꯜꯂꯤꯗ ꯑꯩꯅ ꯇꯧꯗꯣꯏꯁꯦ꯫ ꯑꯁꯨꯝꯅ ꯂꯩꯃ ꯑꯗꯨ ꯃꯌꯨꯝꯗ ꯍꯜꯂꯛꯂꯝꯃꯤ꯫ ꯅꯨꯃꯤꯗꯥꯡ ꯋꯥꯏꯔꯝꯅꯤ꯫ ꯂꯩꯃ ꯃꯥꯒꯤ ꯀꯥꯒꯤ ꯐꯝꯖꯥꯎ ꯑꯗꯨꯗ ꯍꯤꯞꯇꯨꯅ ꯂꯩꯔꯤꯉꯩ ꯆꯪꯈꯣꯟꯕꯤ ꯆꯪꯉꯛꯇꯨꯅ, "ꯏꯃꯥ, ꯀꯩ ꯏꯟꯁꯥꯡ ꯊꯣꯡꯖꯧ ꯍꯥꯏꯕꯒꯦ?" "ꯀꯔꯤꯅꯣ? ꯏꯟꯁꯥꯡꯕꯨ ꯑꯩꯉꯣꯟꯗ ꯁꯨꯝ ꯍꯪꯂꯤꯁꯤꯕꯨ ꯀꯔꯤꯒꯤꯅꯣ? ꯍꯥ? ꯍꯩꯃꯥ, ꯀꯩꯅꯣ? ꯑꯩꯁꯤꯅ ꯑꯩꯒꯤ ꯍꯩꯅꯕꯤꯗꯣ ꯑꯃꯨꯛ ꯇꯧꯔꯛꯂꯤꯕꯁꯤꯅ꯫ ꯃꯧ, ꯏꯃꯥꯗꯤ ꯑꯃ ꯍꯦꯛꯇ ꯊꯣꯡꯂꯁꯨ ꯌꯥꯏꯗ, ꯑꯗꯣ ꯃꯊꯦꯜꯗꯤ ꯑꯅꯤ ꯑꯍꯨꯝ ꯇꯧꯀꯣ꯫" "ꯍꯣꯏ, ꯏꯃꯥ꯫ ꯀꯔꯤꯅꯣ ꯏꯃꯥꯁꯤꯅ ꯇꯧꯔꯤꯁꯤꯅ? ꯖꯥꯠ ꯖꯥꯠꯅꯤ꯫" ꯑꯁꯤ ꯍꯥꯏꯅ ꯆꯠꯈꯤ꯫ ꯇꯥꯟꯖꯥꯗꯨꯗ ꯆꯥꯎꯕꯗꯨ ꯀꯥꯗꯨ ꯆꯪꯉꯛꯇꯨꯅ, "ꯍꯦ, ꯅꯪꯅ ꯁꯤꯗ ꯇꯨꯝꯂꯒ ꯂꯩꯔꯤꯁꯤ ꯀꯔꯤꯒꯤꯅꯣ? ꯍꯥ? ꯍꯧꯖꯤꯛ ꯇꯨꯝꯕꯒꯤ ꯃꯇꯝꯂꯣ? ꯏꯃꯨꯡꯒꯤ ꯊꯕꯛ ꯏꯪꯈꯥꯡ ꯇꯧꯕ ꯌꯥꯗꯕ꯭ꯔꯣ? ꯃꯁꯤ ꯃꯁꯛꯁꯤ ꯍꯦꯛ ꯎꯕꯗ ꯈꯣꯏꯗꯧꯁꯦ ꯄꯪꯁꯥꯎ ꯁꯥꯎꯅꯤꯡꯉꯤ꯫ ꯃꯁꯤ, ꯃꯁꯤ꯫" ꯑꯁꯤ ꯍꯥꯏꯅ ꯂꯩꯃꯗ ꯊꯥꯖꯤꯟꯒꯦ ꯇꯧꯔꯛꯂꯝꯃꯤ꯫ "ꯀꯩꯅꯣꯍꯦ? ꯏꯍꯦ, ꯀꯔꯤꯅꯣ ꯃꯣꯏ ꯃꯄꯥ? ꯑꯩ ꯁꯨꯝ ꯆꯨꯝꯅ ꯍꯤꯞꯄꯅꯦ, ꯌꯥꯅꯤ ꯐꯨꯔꯛꯇ꯭ꯔꯁꯨ꯫ ꯑꯩ ꯏꯃꯧꯒꯤ ꯃꯇꯦꯡ ꯄꯥꯡꯂꯨꯔꯒꯦ꯫" ꯑꯁꯤ ꯍꯥꯏꯅ ꯀꯥꯗꯨꯗꯒꯤ ꯊꯣꯛꯈ꯭ꯔꯦ꯫ ꯂꯩꯃ ꯃꯗꯨꯝ ꯑꯁꯨꯝꯅ ꯈꯟꯖꯩ, "ꯑꯩ ꯄꯦꯜꯂꯕꯅꯦ ꯑꯩ꯫ ꯀꯔꯝ ꯀꯥꯟꯗꯅꯣ ꯑꯩꯅ ꯁꯦꯝꯖꯤꯟꯈꯤꯕ ꯄꯣꯠꯁꯦꯝ ꯑꯗꯨ ꯀꯣꯛꯇꯣꯏꯁꯤꯕꯣ? ꯀꯌꯥꯝ ꯀꯨꯏꯅ ꯑꯩꯕꯨ ꯑꯐꯕꯤ ꯅꯨꯄꯤ, ꯑꯐꯕꯤ ꯃꯅꯦꯝ ꯁꯥꯈꯤꯗꯣꯏꯅꯣꯃꯤ?" ꯑꯁꯤ ꯍꯥꯏꯅ ꯃꯈꯣꯡ ꯑꯗꯨ ꯊꯤꯟꯗꯨꯅ ꯃꯊꯟꯇ ꯏꯁꯧ ꯂꯥꯡꯕꯣꯏ ꯀꯞꯄꯣꯏ ꯇꯧꯔꯤ꯫ ꯇꯥꯟꯖꯥꯗꯨꯗ ꯑꯇꯥꯡꯕꯅ, "ꯏꯃꯥ, ꯀꯩꯗꯧꯔꯒꯦ ꯅꯈꯣꯡꯒ ꯊꯤꯜꯂꯒ ꯇꯧꯔꯤꯗꯨꯕꯣ? ꯏꯃꯥꯅ ꯍꯥꯏꯕꯗ ꯄꯥꯕꯅ ꯀꯔꯤ ꯌꯥꯗꯕꯒꯤꯅꯣ ꯑꯗꯨꯃꯥꯏꯅ ꯇꯧꯔꯤꯗꯨꯕꯣ? ꯄꯥꯕ ꯀꯧꯔꯛꯎꯔꯣ ꯏꯃꯥ?" "ꯍꯥꯏ, ꯀꯧꯔꯛꯀꯅꯨ꯫ ꯅꯉꯣꯟꯗ ꯀꯅꯥꯅ ꯀꯧꯔꯛꯎ ꯍꯥꯏꯒꯦ?" ꯑꯁꯤ ꯍꯥꯏꯅ ꯂꯩꯃ ꯆꯥꯛꯈꯨꯝꯗ ꯆꯪꯈꯤꯗꯨꯅ ꯃꯃꯧꯅ ꯆꯥꯛ ꯊꯣꯡꯂꯤꯕꯗꯨ ꯇꯧꯅꯤꯡꯗ ꯇꯧꯅꯤꯡꯗꯅ ꯃꯇꯦꯡ ꯇꯧꯁꯤꯜꯂꯤ꯫ ꯑꯁꯨꯝꯅ ꯅꯨꯃꯤꯠ ꯑꯁꯤꯗꯒꯤ ꯂꯩꯃ ꯃꯥ ꯃꯁꯥꯅ ꯄꯥꯝꯗ꯭ꯔꯕꯁꯨ ꯄꯥꯝꯗꯅ ꯇꯣꯂꯦꯟꯅ ꯍꯥꯏꯔꯛꯄꯁꯤꯡ ꯑꯗꯨ ꯇꯧꯕ ꯍꯧꯔꯛꯂꯝꯃꯤ꯫ ꯃꯃꯧ ꯅꯨꯄꯤꯕꯨꯁꯨ ꯂꯨꯅ ꯇꯧꯕ ꯍꯧꯔꯛꯂꯝꯃꯤ꯫ ꯑꯗꯨꯒ ꯃꯄꯨꯔꯣꯏꯕꯗ ꯊꯛꯁꯤ ꯈꯥꯁꯤ ꯅꯥꯏꯅ ꯆꯠꯄꯁꯨ ꯍꯧꯔꯛꯂꯝꯃꯤ꯫ ꯅꯣꯡꯃꯒꯤ ꯅꯨꯃꯤꯠꯅꯤ, ꯂꯩꯃ ꯐꯤ ꯈꯔ ꯃꯄꯨꯔꯣꯏꯕꯅ ꯁꯨ ꯍꯥꯏꯅ ꯄꯤꯁꯤꯜꯂꯝꯕꯗꯨ ꯁꯨꯔꯤ꯫ "ꯑꯣꯟꯊꯣꯛꯅꯁꯨ ꯌꯥꯝꯈ꯭ꯔꯦꯗꯀꯣ ꯐꯤꯁꯤꯡꯁꯦ꯫ ꯋꯥꯕꯅꯁꯨ ꯁꯤꯗꯧꯔꯦ꯫ ꯌꯥꯝꯃꯜꯂꯦ ꯍꯥꯏꯔꯁꯨ ꯍꯦꯛ ꯊꯥꯖꯤꯜꯂꯛꯀꯦ ꯇꯧꯏ꯫ ꯃꯁꯤꯒꯤ ꯅꯨꯄꯥꯁꯦ ꯍꯥꯟꯅꯗꯤ ꯑꯩꯅ ꯉꯝꯂꯝꯕꯅꯤ, ꯑꯗꯨꯕꯨ ꯍꯧꯖꯤꯛꯇꯤꯅꯦ, ꯏꯆꯥ ꯅꯨꯄꯥ ꯄꯤꯖꯅꯕ ꯄꯣꯠꯁꯦꯝ ꯇꯧꯕ ꯂꯐꯣꯏꯗꯣ ꯆꯥꯔꯨꯗꯅ ꯃꯥꯅ ꯉꯝꯈ꯭ꯔꯦ꯫ ꯍꯩꯃꯥ, ꯏꯃꯥ, ꯐꯤ ꯁꯨꯔꯤꯔꯣ? ꯑꯩꯉꯣꯟꯗ ꯀꯣꯛ ꯍꯥꯏꯕ ꯌꯥꯕꯗꯨꯕꯨ, ꯅꯃꯧ ꯁꯨꯒꯦꯁꯦ꯫ ꯍꯥ, ꯍꯣꯔꯦꯟ ꯃꯣꯏ ꯄꯥꯕꯅ ꯑꯃꯨꯛ ꯑꯩꯉꯣꯟꯗ ꯁꯨ ꯍꯥꯏꯔꯝꯂꯒ ꯏꯃꯧꯗ ꯁꯨꯍꯜꯂꯦ ꯍꯥꯏꯔꯕꯗꯤ ꯀꯝꯗꯧꯕ? ꯏꯃꯧ, ꯏꯃꯥ ꯁꯨꯝ ꯁꯨꯔꯒꯦꯗ꯫ ꯏꯃꯥ ꯋꯥꯅꯤ, ꯑꯩ ꯁꯨꯝ ꯁꯨꯒꯦ꯫ ꯁꯦ, ꯀꯗꯥꯏꯅꯣꯁꯦ? ꯑꯩ ꯇꯨꯔꯦꯜꯗ ꯑꯣꯏꯅ ꯁꯨꯔꯒꯦ, ꯏꯃꯥ꯫ ꯍꯣꯏ, ꯍꯣꯏ, ꯅꯪꯅ ꯁꯨꯕꯤꯔꯒꯦ ꯍꯥꯏꯔꯕꯅꯤꯅ ꯁꯨꯔꯨꯔꯣ꯫ ꯑꯩꯅꯦ, ꯋꯥꯕꯅ ꯁꯤꯔꯦ꯫" ꯑꯁꯨꯝꯅ ꯆꯪꯈꯣꯟꯕꯤꯗꯨ ꯐꯤꯁꯤꯡ ꯑꯗꯨ ꯄꯨꯗꯨꯅ ꯆꯠꯈꯤꯔꯝꯃꯤ꯫ "ꯃꯁꯤꯒꯤ ꯃꯧꯁꯦ ꯃꯁꯦ ꯑꯩꯒꯤ ꯃꯇꯦꯡꯗꯤ ꯌꯥꯝ ꯇꯧꯔꯤꯌꯦ ꯃꯁꯦ꯫ ꯃꯅꯦꯝ ꯑꯩꯕꯨꯗꯤ ꯋꯥꯍꯟꯅꯤꯡꯗꯕ ꯖꯥꯠꯅꯤ꯫" ꯑꯁꯨꯝꯅ ꯅꯨꯃꯤꯗꯥꯡꯒꯤ ꯃꯇꯝꯅꯤ, ꯑꯇꯥꯡꯕ ꯑꯗꯨ ꯃꯥꯒꯤ ꯊꯕꯛ ꯁꯨꯕꯒꯤ ꯈꯨꯠꯁꯨꯃꯟ ꯐꯪꯂꯦ ꯍꯥꯏꯅ ꯍꯔꯥꯎꯅ ꯍꯜꯂꯛꯂꯝꯃꯤ꯫ "ꯇꯥꯔꯤꯕꯣ? ꯇꯥꯔꯤꯕꯣ ꯅꯨꯄꯤ?" "ꯍꯩꯃꯥ, ꯍꯟꯕꯤꯔꯛꯂꯕ꯭ꯔꯣ?" "ꯉꯁꯤꯗꯤ ꯑꯩ ꯈꯨꯠꯁꯨꯃꯟ ꯐꯪꯂꯛꯂꯦ꯫ ꯆꯪꯈꯣꯟꯕꯤ, ꯏꯁꯥꯅ ꯋꯥꯅ ꯊꯕꯛ ꯁꯨꯔꯒ ꯁꯦꯜ ꯐꯪꯕꯁꯦ ꯏꯁꯥꯗ ꯌꯥꯝ ꯅꯨꯡꯉꯥꯏꯕ ꯑꯃ ꯐꯥꯎꯏꯅꯦ꯫ ꯑꯗꯣ ꯑꯩꯒꯤ ꯑꯍꯥꯟꯕ ꯈꯨꯠꯁꯨꯃꯟꯁꯤꯅ ꯅꯪꯒꯤ ꯀꯔꯤ ꯂꯩꯌꯨꯒꯦ?" "ꯑꯩꯒꯤꯗꯤ ꯂꯩꯗ꯭ꯔꯕꯁꯨ ꯌꯥꯔꯦ꯫ ꯏꯃꯥꯒꯤ ꯑꯄꯥꯝꯕ ꯀꯔꯤꯅꯣꯝ ꯑꯣꯏꯅ ꯂꯩꯕꯤꯁꯦ꯫" "ꯍꯣꯏ, ꯌꯥꯏꯅꯦ꯫ ꯑꯗꯨꯗꯤ ꯑꯩ ꯏꯃꯥꯗ ꯀꯔꯤ ꯄꯥꯝꯃꯦ ꯍꯪꯈꯤꯒꯦ꯫ ꯏꯃꯥ! ꯍꯣꯏ, ꯏꯃꯥ!" "ꯍꯥꯎ, ꯏꯃꯥ ꯁꯤꯗ ꯂꯩꯌꯦ꯫ ꯀꯩꯗꯧꯔꯦ? ꯅꯪꯅ ꯏꯃꯥꯕꯨ ꯀꯧꯕꯕꯣ?" "ꯑꯣ, ꯉꯁꯤꯁꯦ ꯑꯩꯒꯤ ꯈꯨꯠꯁꯨꯃꯟ ꯐꯪꯂꯛꯂꯦ꯫ ꯑꯗꯨꯅ ꯑꯩꯅꯅꯦ, ꯅꯃꯧ ꯅꯨꯄꯤꯒꯤ ꯀꯔꯤꯅꯣꯃ ꯂꯩꯕꯤꯒꯦ ꯍꯥꯏꯕ꯫ ꯑꯗ ꯅꯃꯧ ꯅꯨꯄꯤꯅ ꯏꯃꯥꯒꯤ ꯀꯔꯤꯅꯣ ꯑꯄꯥꯝꯕ ꯑꯣꯏꯅ ꯂꯩꯕꯤꯁꯦ꯫" "ꯍꯥ? ꯏꯃꯧꯅ ꯑꯩꯒꯤ ꯑꯄꯥꯝꯕ ꯀꯔꯤꯅꯣ ꯂꯩꯕꯤꯁꯤ ꯍꯥꯏꯔꯤꯕ?" "ꯍꯣꯏ, ꯑꯗꯣ ꯏꯃꯥꯕꯨ ꯀꯔꯤ ꯄꯥꯝꯒꯦ? ꯐꯅꯦꯛ ꯄꯥꯝꯕ꯭ꯔꯥ, ꯏꯅꯐꯤ ꯄꯥꯝꯕ꯭ꯔꯕ?" "ꯏꯃꯥꯅꯦ, ꯀꯔꯤꯁꯨ ꯄꯥꯝꯗꯦ꯫ ꯏꯆꯥꯅ ꯋꯥꯅ ꯊꯕꯛ ꯁꯨꯗꯨꯅ ꯐꯪꯂꯛꯄ ꯁꯦꯜꯗꯣ ꯏꯃꯧꯗ ꯆꯦꯛꯁꯤꯟꯅ ꯑꯣꯏꯅ ꯁꯤꯟꯅꯧ꯫ ꯍꯌꯦꯡꯋꯥꯏ ꯏꯁꯨ ꯐꯪꯂꯕ ꯀꯥꯟꯗ ꯏꯁꯨꯒꯤ ꯑꯣꯏꯅ ꯀꯔꯤꯅꯣꯃ ꯂꯩꯅꯅꯕ꯫" "ꯑꯁ, ꯏꯃꯥ, ꯁꯤꯗꯤ ꯏꯀꯥꯏꯔꯦꯗ ꯑꯩ꯫" ꯑꯁꯤ ꯍꯥꯏꯅ ꯑꯇꯥꯡꯕꯗꯨ ꯂꯩꯃꯒꯤ ꯃꯅꯥꯛꯇꯒꯤ ꯊꯣꯛꯈꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯂꯩꯃ ꯃꯃꯧ ꯅꯨꯄꯤꯒ ꯑꯁꯨꯝ ꯂꯣꯏꯅꯕꯗꯒꯤ ꯃꯃꯧ ꯅꯨꯄꯤꯅ ꯃꯥꯕꯨ ꯅꯤꯡꯖꯕ, ꯅꯨꯡꯁꯤꯖꯕꯗꯨ ꯈꯪꯂꯛꯂꯝꯃꯤ꯫ ꯑꯗꯨꯅ ꯂꯩꯃꯁꯨ ꯃꯃꯧ ꯅꯨꯄꯤꯕꯨ ꯂꯨꯅ ꯇꯧꯗꯨꯅ ꯑꯐꯕꯤ ꯃꯅꯦꯝ ꯑꯃ ꯑꯣꯏꯔꯛꯂꯝꯃꯤ꯫ ꯅꯣꯡꯃꯒꯤ ꯅꯨꯃꯤꯠꯅꯤ, ꯂꯩꯃ ꯁꯨꯃꯥꯡꯗꯨꯗ ꯐꯝꯗꯨꯅ, "ꯑꯩꯒꯤ ꯏꯃꯧꯁꯦ ꯑꯣꯟꯊꯣꯛꯅꯁꯨ ꯐꯈ꯭ꯔꯦꯗꯀꯣ꯫ ꯑꯩꯒꯤ ꯏꯃꯧꯃꯨꯛ ꯐꯕ ꯃꯧꯗꯤ ꯂꯩꯔꯝꯂꯣꯏ꯫ ꯃꯔꯝꯅ ꯃꯔꯣꯜ ꯑꯃ ꯃꯣꯛꯏꯕ, ꯍꯥꯏꯕꯅ ꯃꯔꯣꯜ ꯑꯃ ꯏꯜꯂꯤꯕ꯫ ꯍꯟꯗꯛꯇꯤ ꯃꯣꯏ ꯃꯄꯥꯁꯨ ꯑꯩꯕꯨ ꯐꯨꯕ ꯉꯥꯡꯕ ꯂꯦꯞꯈ꯭ꯔꯦ꯫ ꯃꯥꯒꯤ ꯄꯣꯠꯁꯦꯝꯗꯣ ꯈꯔ ꯈꯔ ꯀꯣꯛꯂꯕ ꯃꯥꯜꯂꯦ꯫" ꯇꯥꯟꯖꯥꯗꯨꯗ ꯆꯪꯈꯣꯟꯕꯤ ꯊꯣꯛꯂꯛꯇꯨꯅ, "ꯏꯃꯥ, ꯅꯨꯡꯁꯥ ꯌꯥꯏꯔꯤꯔꯣ?" "ꯌꯥꯏꯔꯤꯅꯤ꯫ ꯏꯆꯥꯁꯦ ꯉꯔꯥꯡ ꯌꯣꯝꯄꯥꯛ ꯇꯧꯔꯨꯕꯒꯤ ꯊꯤꯟꯗꯣꯛꯑꯦ ꯍꯥꯏꯗꯅ꯫" "ꯀꯔꯤꯒꯤ ꯇꯧꯔꯤꯕꯅꯣ? ꯑꯔꯦꯝꯕꯗ ꯅꯁꯥ ꯋꯥꯅꯕ꯫ ꯁꯦ, ꯍꯛꯆꯥꯡ ꯊꯤꯟꯗꯣꯛꯑꯦ ꯍꯥꯏꯗꯣ ꯅꯃꯧ ꯁꯨꯝ ꯅꯝꯕꯤꯒꯦ꯫" ꯑꯁꯤ ꯍꯥꯏꯅ ꯆꯪꯈꯣꯟꯕꯤꯅ ꯃꯅꯦꯝꯒꯤ ꯃꯁꯥꯗꯨ ꯅꯝꯕꯤꯔꯤ꯫ "ꯏꯃꯧꯅ ꯍꯛꯆꯥꯡ ꯅꯝꯕꯤꯕꯁꯤꯗꯤ ꯅꯥꯔꯝꯕꯒ ꯁ꯭ꯋꯥꯏ ꯃꯥꯈꯤ ꯍꯩ꯫ ꯑꯗꯣ ꯏꯃꯥ, ꯑꯩ ꯏꯄꯥꯝꯗ ꯑꯃꯨꯛꯇ ꯆꯠꯂꯨꯒꯦ꯫ ꯌꯨꯝꯒꯤ ꯄꯥꯕꯗꯣ ꯌꯥꯝ ꯀꯟꯅ ꯅꯥꯔꯦ ꯍꯥꯏꯌꯦ꯫" "ꯍꯩꯃꯥ, ꯀꯌꯥꯝ ꯀꯟꯅ ꯉꯝꯗ꯭ꯔꯕ ꯖꯥꯠꯅꯣ? ꯏꯃꯥꯁꯨ ꯆꯠꯀꯦ꯫ ꯏꯃꯥꯒ ꯄꯨꯟꯅ ꯆꯠꯇꯨꯅꯅꯦ, ꯅꯪ ꯄꯥꯕꯒꯤ ꯑꯅꯥꯕꯗꯣ ꯍꯪꯂꯨꯔꯁꯤ꯫" "ꯍꯣꯏ, ꯏꯃꯥ꯫" ꯇꯥꯟꯖꯥꯗꯨ ꯆꯥꯎꯕ ꯉꯥꯖꯥꯎ ꯑꯃ ꯃꯈꯨꯠꯇ ꯄꯥꯏꯗꯨꯅ ꯊꯣꯡꯒꯥꯜꯗꯒꯤ ꯆꯪꯂꯛꯂꯝꯃꯤ꯫ "ꯏꯃꯧ ꯏꯕꯦꯝꯃ, ꯁꯦ, ꯉꯥꯁꯦ ꯏꯃꯨꯡꯗ ꯄꯨꯁꯤꯜꯂꯨ꯫ ꯍꯣꯔꯦꯟ ꯅꯨꯃꯤꯗꯥꯡꯒꯤꯅꯦ, ꯉꯥꯁꯦ ꯐꯖꯅ ꯊꯣꯡꯉꯨ꯫" "ꯃꯣꯏ ꯄꯥꯕ, ꯉꯥꯖꯥꯎ ꯂꯩꯔꯛꯂꯤꯕꯁꯤꯕꯨ ꯀꯔꯤꯅꯣ, ꯀꯔꯤ ꯂꯩꯒꯦ?" "ꯍꯣꯔꯦꯟ ꯅꯨꯃꯤꯗꯥꯡꯗꯣ ꯑꯩꯒꯤ ꯏꯇꯥꯎ ꯑꯃꯥꯏꯕ ꯇꯣꯂꯦꯟꯗꯣ ꯑꯩꯈꯣꯏꯗ ꯆꯥꯛ ꯄꯤꯖꯗꯧꯔꯤꯅꯦ꯫" "ꯀꯔꯤꯒꯤꯅꯣ ꯍꯥꯏꯁꯤꯕꯣ?" "ꯁꯨꯝ ꯄꯨꯟꯗꯕ ꯀꯨꯏꯔꯦ, ꯑꯗꯨꯅ ꯆꯥꯛ ꯆꯔꯥ ꯑꯝꯇ ꯆꯥꯃꯤꯟꯅꯒꯦ ꯇꯧꯕꯅꯤ꯫" ꯑꯁꯨꯝꯅ ꯅꯨꯃꯤꯗꯥꯡꯒꯤ ꯃꯇꯝꯅꯤ, ꯆꯪꯈꯣꯟꯕꯤ ꯃꯀꯨ ꯏꯕꯨꯡꯉꯣꯅ ꯂꯩꯔꯛꯄ ꯉꯥꯗꯨ ꯐꯖꯅ ꯍꯥꯎꯅ ꯊꯣꯡꯂꯝꯃꯤ꯫ ꯑꯃꯥꯏꯕ ꯇꯣꯂꯦꯟꯁꯨ ꯌꯧꯔꯛꯂꯗꯨꯅ ꯃꯈꯣꯏꯁꯤꯡ ꯑꯗꯨ ꯍꯔꯥꯎ ꯍꯔꯥꯎ ꯆꯥꯃꯤꯟꯅꯔꯝꯃꯤ꯫ ꯑꯁꯨꯝꯅ ꯆꯥꯛ ꯆꯥꯕ ꯇꯣꯛꯂꯕ ꯇꯨꯡꯗ ꯃꯌꯥꯝꯗꯨ ꯃꯩ ꯇꯤꯛꯇꯨꯅ ꯏꯀꯣꯏ ꯀꯣꯏꯅ ꯐꯝꯃꯤꯟꯅꯗꯨꯅ ꯋꯥꯔꯤ ꯋꯥꯇꯥꯏ ꯇꯧꯔꯤ꯫ ꯑꯃꯥꯏꯕ ꯇꯣꯂꯦꯟꯅ, "ꯑꯇꯥꯡꯕ, ꯅꯪꯗꯤ ꯀꯔꯤ ꯀꯔꯤ ꯍꯣꯠꯅꯔꯤꯒꯦ?" "ꯂꯩꯀꯥꯏꯒꯤ ꯏꯈꯨꯔꯥ ꯏꯅꯥꯎꯁꯤꯡꯒ ꯃꯣꯏꯒ ꯄꯨꯜꯂꯒ ꯌꯨꯝ ꯁꯥꯕ ꯆꯠꯂꯤ꯫ ꯊꯥ 5-6ꯃꯨꯛ ꯂꯩꯔꯗꯤ ꯑꯩꯈꯣꯏ ꯄꯥꯕꯅ ꯁꯦꯟꯅꯕ ꯊꯕꯛ ꯃꯐꯝꯗꯣ ꯑꯩꯅ ꯑꯃꯨꯛ ꯄꯥꯟꯅꯔꯅꯤ꯫" "ꯐꯩ, ꯐꯩ꯫ ꯅꯍꯥ ꯑꯣꯏꯔꯤꯉꯩ ꯇꯥꯟꯁꯤꯟꯕ ꯌꯥꯕ ꯁꯦꯜ ꯇꯥꯟꯁꯤꯜꯂꯨ꯫ ꯀꯥꯇꯨ ꯀꯥꯔꯟ ꯇꯧꯕ ꯌꯥꯗꯦꯀꯣ꯫ ꯍꯣꯏ ꯕꯥꯖꯤ꯫ ꯇꯥꯗ, ꯏꯃꯧ ꯅꯨꯄꯤ ꯑꯐꯕ ꯑꯃ ꯐꯪꯖꯗꯅ ꯏꯆꯥ ꯅꯨꯄꯥ ꯀꯇꯟ ꯆꯨꯕ ꯑꯄꯪꯕꯁꯦ ꯌꯥꯝ ꯋꯥꯈꯜ ꯇꯥꯔꯕꯅꯤ꯫ ꯏꯆꯥꯗ ꯅꯠꯇꯦ, ꯑꯩꯁꯨꯅꯤ꯫" ꯑꯁꯤ ꯍꯥꯏꯅ ꯂꯩꯃ ꯃꯃꯧ ꯅꯨꯄꯤꯕꯨ ꯊꯥꯒꯠꯇꯨꯅ ꯋꯥ ꯀꯌꯥ ꯑꯃ ꯉꯥꯡꯂꯤ꯫ ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯇꯨꯡꯗ ꯑꯃꯥꯏꯕ ꯇꯣꯂꯦꯟꯅ, "ꯃꯇꯝꯁꯦ ꯊꯦꯡꯖꯤꯜꯂꯛꯂꯦ꯫ ꯑꯩ ꯑꯃꯨꯛ ꯆꯠꯅꯕ ꯇꯧꯔꯒꯦ ꯏꯇꯥꯎ꯫ ꯌꯥꯅꯤ ꯏꯇꯥꯎ, ꯑꯩ ꯑꯁ꯭ꯋꯥꯏꯐꯥꯎ ꯊꯤꯟꯗꯣꯛꯀꯦ꯫" ꯑꯁꯤ ꯍꯥꯏꯅ ꯑꯅꯤꯗꯨ ꯊꯣꯛꯃꯤꯟꯅꯔꯛꯂꯝꯃꯤ꯫ ꯆꯥꯎꯕꯅ ꯋꯥ ꯍꯧꯗꯣꯔꯛꯂꯝꯃꯤ꯫ "ꯏꯇꯥꯎ ꯇꯣꯂꯦꯟ, ꯏꯇꯥꯎꯕꯨ ꯍꯥꯏꯅꯤꯡꯉꯥꯏ ꯂꯩꯇꯅ ꯊꯥꯒꯠꯆꯔꯤ꯫ ꯏꯇꯥꯎꯒꯤ ꯃꯇꯦꯡꯗꯒꯤ ꯉꯁꯤꯗꯤ ꯑꯩꯒꯤ ꯅꯨꯄꯤꯁꯦ ꯋꯥꯈꯜ ꯇꯥꯔꯦ꯫ ꯅꯨꯄꯤ ꯑꯃ ꯑꯣꯏꯕꯒꯤ ꯆꯞ ꯆꯥꯕ ꯃꯒꯨꯟ ꯄꯨꯝꯕꯅꯦ ꯃꯉꯣꯟꯗ ꯆꯦꯜꯂꯤ꯫" "ꯑꯩꯉꯣꯟꯗ ꯉꯥꯛꯇꯁꯨ ꯊꯥꯒꯠꯄꯤꯒꯅꯨꯗ꯫ ꯏꯆꯟ ꯏꯕꯦꯝꯃꯅ ꯑꯅꯝꯕ ꯋꯥꯈꯜ ꯇꯥꯔꯛꯂꯤꯕꯁꯤꯗꯤ ꯏꯇꯥꯎꯅ ꯐꯨꯃꯟꯕꯗꯒꯤꯅꯤ꯫" "ꯑꯩꯁꯨ ꯃꯥꯕꯨ ꯐꯨꯅꯤꯡꯗꯨꯅ ꯐꯨꯕꯗꯤ ꯅꯠꯇꯦ꯫ ꯍꯦꯛ ꯂꯨꯍꯣꯡꯂꯛꯄꯗꯒꯤ ꯑꯩꯅ ꯃꯥꯕꯨ ꯑꯃꯨꯛꯇ ꯈꯨꯄꯥꯛꯅ ꯁꯦꯠ ꯊꯥꯗꯕꯅꯤ꯫ ꯃꯥꯒꯤ ꯑꯄꯥꯝꯕꯗ ꯇꯧꯍꯟꯕꯅꯤ꯫ ꯑꯗꯨꯕꯨ ꯃꯥꯅ ꯏꯃꯧ ꯅꯨꯄꯤꯒ ꯏꯆꯥ ꯅꯨꯄꯥꯒ ꯀꯥꯏꯅꯅꯕ ꯁꯤꯟꯕꯤꯌꯨ ꯍꯥꯏꯗꯅ ꯏꯇꯥꯎꯒꯤ ꯃꯅꯥꯛꯇ ꯂꯥꯛꯑꯦ ꯍꯥꯏꯕ ꯄꯥꯎꯗꯨ ꯇꯥꯕꯗꯒꯤꯗꯤ ꯑꯩꯅ ꯃꯥꯕꯨ ꯄꯔꯥ ꯑꯃ ꯇꯝꯕꯤꯔꯒꯦ ꯈꯟꯅ ꯇꯧꯕꯅꯤ꯫ ꯅꯨꯃꯤꯠꯇꯨ ꯑꯩꯁꯨ ꯉꯛꯈ꯭ꯔꯕꯅꯤ꯫ ꯏꯆꯟ ꯏꯕꯦꯝꯃꯅ ꯃꯥꯒꯤ ꯃꯆꯥ ꯃꯃꯧ ꯀꯥꯏꯅꯅꯕ ꯁꯤꯟꯕꯤꯌꯨ ꯍꯥꯏꯕ ꯂꯥꯛꯄꯗꯨꯗ꯫ ꯑꯗꯩꯗꯤ ꯑꯩꯅ ꯃꯁꯤꯗꯤ ꯀꯥꯟꯅꯔꯣꯏ ꯈꯜꯂꯗꯅ ꯃꯥꯒꯤ ꯃꯃꯥꯡꯗ ꯇꯥꯠ ꯄꯥꯠ ꯈꯔ ꯇꯧꯁꯤꯟꯅꯔꯒ ꯂꯐꯣꯏ ꯑꯃ ꯄꯤꯔꯒ ꯃꯥꯕꯨ ꯊꯥꯗꯣꯛꯈꯤꯕꯅꯤ꯫ ꯑꯗꯩꯗꯤ ꯑꯩꯅ ꯏꯇꯥꯎꯒꯤ ꯃꯅꯥꯛꯇ ꯑꯃꯨꯛ ꯂꯥꯛꯂꯒ ꯄꯥꯎ ꯇꯝꯂꯝꯂꯤꯕꯗꯣ꯫ ꯑꯩꯁꯨ ꯏꯇꯥꯎꯅ ꯃꯗꯨꯒꯤ ꯄꯥꯎꯗꯣ ꯍꯦꯛ ꯇꯝꯂꯛꯄꯒꯅꯤ ꯑꯩꯅ ꯏꯇꯥꯎꯒꯤ ꯄꯣꯠꯁꯦꯝ ꯌꯥꯎꯗꯕ ꯂꯐꯣꯏꯗꯣ ꯆꯥꯁꯤꯜꯂꯒ ꯑꯩꯒꯤ ꯅꯨꯄꯤ ꯐꯨꯗꯔꯤꯗꯣ꯫ ꯑꯗꯨꯕꯨ ꯍꯧꯖꯤꯛꯇꯤ ꯑꯩ ꯐꯨꯗ꯭ꯔꯦ꯫ ꯍꯧꯖꯤꯛꯇꯤ ꯑꯩꯒꯤ ꯅꯨꯄꯤ ꯂꯩꯃ ꯋꯥꯈꯜ ꯌꯥꯝ ꯇꯥꯔꯦ꯫ ꯃꯁꯤ ꯄꯨꯝꯕ ꯏꯇꯥꯎꯅꯅꯤ꯫" "ꯌꯥꯔꯦꯁꯤ, ꯌꯥꯔꯦꯁꯤ꯫ ꯑꯗꯨ ꯏꯇꯥꯎ, ꯅꯪꯁꯨ ꯅꯌꯨꯝꯗ ꯆꯪꯈ꯭ꯔꯣ꯫ ꯑꯩꯁꯨ ꯆꯠꯈ꯭ꯔꯒꯦ꯫" "ꯍꯣꯏ, ꯍꯣꯏ, ꯏꯇꯥꯎ꯫" ꯑꯁꯨꯝꯅ ꯃꯇꯥꯎ ꯑꯅꯤꯗꯨ ꯀꯥꯏꯅꯔꯝꯃꯤ꯫ ꯑꯁꯨꯝꯅ ꯍꯧꯖꯤꯛꯇꯤ ꯂꯩꯃ ꯋꯥꯈꯜ ꯇꯥꯔꯛꯂꯗꯨꯅ ꯅꯨꯄꯤ ꯑꯃ, ꯃꯃꯥ ꯑꯃ ꯑꯣꯏꯕꯒꯤ ꯂꯤꯆꯠ ꯆꯠꯇꯨꯅ ꯃꯈꯣꯏꯒꯤ ꯏꯃꯨꯡ ꯑꯗꯨ ꯏꯪꯅ ꯆꯤꯛꯅ ꯅꯨꯡꯉꯥꯏ ꯌꯥꯏꯐꯅ ꯄꯥꯟꯈꯤꯔꯝꯃꯤ꯫